ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯨꯝꯖꯔꯤ꯫ ꯉꯁꯤꯁꯨ ꯆꯦꯅꯦꯜ ꯑꯁꯤꯅ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯈꯨꯠ ꯊꯥꯕꯤꯔꯛꯄꯤꯅ ꯇꯣꯝꯕꯤ ꯑꯉꯣꯝ꯫ ꯍꯧꯖꯤꯛ ꯃꯌꯥꯝꯒꯤ ꯃꯐꯝꯗ ꯋꯥꯔꯤ ꯃꯆꯥ ꯑꯁꯤ ꯂꯥꯟꯊꯣꯛꯆꯔꯛꯂꯒꯦ꯫ ꯃꯌꯥꯝ ꯄꯨꯟꯅ ꯇꯥꯃꯤꯟꯅꯔꯁꯤ꯫ ꯏꯕꯦꯌꯥꯏ ꯏꯪꯈꯣꯜ ꯁꯨ ꯁꯨꯗꯨꯅ ꯏꯁꯧ ꯂꯥꯡꯂꯤ꯫ "ꯏꯆꯥ ꯅꯨꯄꯥ ꯑꯍꯨꯝ ꯄꯣꯛꯄꯕꯨꯅꯦ, ꯑꯩꯒꯤ ꯃꯇꯦꯡ ꯑꯃꯠꯇ ꯍꯦꯛ ꯄꯥꯡꯅꯤ ꯈꯪꯗꯦ꯫ ꯃꯃꯥ ꯑꯩꯅ ꯏꯪꯈꯣꯜ ꯁꯨꯗꯅ ꯂꯩꯔꯦ, ꯑꯗꯨꯒ ꯃꯣꯏꯅ ꯀꯔꯥꯏ ꯀꯔꯥꯏꯗ ꯆꯠꯈ꯭ꯔꯤꯕꯅꯣ ꯍꯥꯏꯕꯅꯤꯗ꯫" ꯊꯧꯕꯁꯨ ꯇꯍꯥ ꯇꯍꯥ ꯂꯥꯛꯇꯨꯅ, "ꯑꯣ, ꯇꯞꯊꯈꯣ, ꯇꯞꯊꯈꯣ ꯏꯃꯥ꯫ ꯅꯆꯥꯅꯨꯄꯥ ꯑꯇꯣꯝꯕ ꯑꯩ ꯂꯥꯛꯑꯁꯤꯗꯤ꯫ ꯊꯕꯛꯀꯗꯣ ꯑꯩ ꯇꯧꯒꯦꯁꯤ꯫ ꯏꯃꯥꯅꯒ ꯇꯧꯔꯨꯅꯨ꯫" "ꯏꯁ, ꯏꯁ, ꯍꯧꯖꯤꯛ ꯍꯦꯛꯇ ꯂꯣꯏꯔꯝꯗꯥꯏꯁꯤꯗ ꯂꯥꯛꯑꯒ ꯊꯕꯛ ꯐꯕ ꯁꯥꯖꯤꯜꯂꯛꯏꯕ ꯍꯥ? ꯅꯌꯥꯝꯕ ꯑꯅꯤꯗꯨꯗꯤ, ꯍꯥ?" "ꯇꯥꯆꯧꯗꯤ ꯏꯇꯩꯃ ꯀꯩꯊꯦꯜ ꯆꯠꯈꯤꯌꯦ꯫ ꯇꯌꯥꯏꯁꯨ ꯊꯕꯛ ꯑꯃ ꯆꯠꯊꯣꯛꯈꯤ꯫" "ꯑꯣ, ꯐꯔꯦ, ꯐꯔꯦ꯫ ꯍꯥ, ꯑꯩꯗꯤ ꯑꯩꯉꯣꯟꯗ ꯀꯔꯤꯃꯠꯇ ꯍꯥꯏꯔꯝꯗꯕꯗꯨꯗ ꯏꯁꯧ ꯍꯦꯛ ꯂꯥꯡꯊꯣꯛꯎꯔꯦ꯫" ꯊꯧꯕ ꯅꯣꯛꯑꯒ ꯃꯃꯥꯕꯨ ꯂꯛꯅꯔꯛꯏ꯫ "ꯏꯁꯧ ꯂꯥꯡꯕ ꯌꯥꯕ ꯂꯥꯡꯊꯣꯛꯎꯔꯒ ꯍꯧꯖꯤꯛꯇ ꯏꯀꯥꯏꯔꯛꯏꯔꯕ?" "ꯍꯣꯏꯅꯦ, ꯍꯣꯏꯅꯦ, ꯏꯀꯥꯏꯔꯛꯏꯕꯅꯤꯅꯦꯍꯦ, ꯏꯇꯣꯝꯇ꯫ ꯃꯁꯤꯗꯤ꯫" "ꯌꯥꯔꯦꯁꯦ, ꯏꯃꯥ ꯄꯣꯊꯥꯎꯔꯣ꯫ ꯏꯇꯩꯃ ꯌꯥꯏꯃꯗꯣ ꯆꯥꯒ ꯂꯣꯜꯂꯝꯃꯣ ꯍꯥꯏꯌꯨ꯫ ꯑꯩ ꯊꯕꯛꯁꯤ ꯂꯣꯏꯔꯒ ꯆꯥ ꯊꯛꯁꯦꯕ꯫" "ꯍꯣꯏ, ꯍꯣꯏ, ꯍꯥꯏꯔꯝꯒꯦ, ꯍꯥꯏꯔꯝꯒꯦ꯫ ꯂꯣꯏꯗꯧꯔꯕꯅꯤ ꯏꯃꯥꯅ ꯇꯧꯕꯗ꯫ ꯅꯪꯁꯨ ꯂꯣꯏꯁꯤꯜꯂꯝꯃꯒꯅꯦ ꯍꯦꯛ ꯂꯥꯛꯑꯣ, ꯏꯃꯥ ꯆꯪꯉꯒꯦꯀꯣ꯫" "ꯍꯣꯏ, ꯏꯃꯥ꯫" ꯑꯁꯨꯝꯅ ꯏꯕꯦꯌꯥꯏꯁꯨ ꯏꯃꯨꯡꯂꯣꯝꯗ ꯆꯪꯈ꯭ꯔꯦ꯫ ꯏꯕꯦꯌꯥꯏꯈꯣꯏꯒꯤ ꯏꯃꯨꯡꯁꯤ ꯃꯌꯥꯏ ꯑꯣꯏꯅ ꯅꯨꯡꯉꯥꯏꯕ ꯏꯃꯨꯡꯅꯤ꯫ ꯃꯄꯨꯔꯣꯏꯕꯗꯤ ꯂꯩꯈꯤꯗ꯭ꯔꯦ, ꯑꯗꯨꯕꯨ ꯃꯆꯥꯅꯨꯄꯥ ꯑꯍꯨꯝꯅ ꯃꯥꯕꯨ ꯅꯨꯡꯉꯥꯏꯅ ꯊꯝꯕꯤ꯫ ꯃꯆꯥ ꯃꯔꯤꯒꯤ ꯃꯅꯨꯡꯗ ꯅꯨꯄꯤ ꯃꯇꯣꯝꯇ ꯌꯥꯎꯕꯅꯤ꯫ ꯅꯨꯄꯥ ꯑꯍꯨꯝꯒꯤ ꯃꯅꯨꯡꯗ ꯊꯧꯕ ꯈꯛꯇ ꯉꯥꯏꯔꯦ ꯂꯨꯍꯣꯡꯗꯕ, ꯃꯥꯅꯁꯨ ꯏꯇꯣꯟ ꯇꯣꯜꯂꯤ꯫ ꯇꯣꯝꯕꯁꯨ ꯃꯥꯒꯤ ꯅꯨꯄꯤ ꯂꯩꯅꯥꯒ ꯄꯨꯟꯅ ꯀꯩꯊꯦꯜꯗꯒꯤ ꯍꯜꯂꯛꯑꯝꯃꯤ꯫ ꯏꯕꯦꯌꯥꯏꯁꯨ ꯃꯈꯣꯡ ꯃꯈꯨꯠ ꯍꯥꯝꯃꯨꯔꯒ ꯃꯥꯡꯒꯣꯟꯗ ꯂꯩꯔꯤꯉꯩ ꯃꯆꯥꯅꯨꯄꯥꯒ ꯃꯃꯧꯒ ꯍꯜꯂꯛꯄꯗꯨ ꯎꯔꯦ꯫ "ꯅꯈꯣꯏ ꯑꯅꯤꯕꯨ ꯀꯩꯊꯦꯜꯗ ꯀꯔꯤ ꯂꯩꯕ ꯆꯠꯂꯨꯔꯤꯕꯅꯣ?" "ꯏꯃꯥ, ꯐꯤ ꯑꯅꯧꯕ ꯁꯥꯒꯦꯅ ꯂꯪ ꯂꯩꯔꯨꯕꯅꯦ, ꯑꯗꯨꯒ ꯏꯃꯥꯒꯤ ꯐꯤ ꯑꯃꯒꯁꯨ ꯂꯩꯔꯛꯄꯅꯦ꯫" "ꯍꯩꯃꯥ, ꯏꯃꯥꯒꯤ ꯐꯤꯗꯤ ꯀꯔꯤꯒꯤ ꯂꯩꯔꯛꯏꯅꯣꯅꯦ? ꯁꯦꯜ ꯃꯥꯡꯅꯕ ꯊꯕꯛ꯫" "ꯑꯁ, ꯁꯦꯜꯗꯤ ꯇꯥꯜꯂꯒ ꯐꯪꯉꯤ ꯏꯃꯥ꯫ ꯐꯤ ꯑꯅꯧ ꯑꯅꯧꯕ ꯁꯤꯟꯗꯨꯅ ꯋꯥꯈꯜ ꯍꯛꯆꯥꯡ ꯅꯨꯡꯉꯥꯏꯅ ꯂꯩꯕ ꯍꯥꯏꯁꯤꯅꯦ ꯈ꯭ꯋꯥꯏꯗꯒꯤ ꯃꯔꯨꯗꯤ ꯏꯃꯥ꯫" "ꯑꯆꯧꯕ, ꯏꯃꯥꯁꯦ ꯅꯣꯏꯒꯤꯗꯤ ꯀꯩꯁꯨꯕꯨ ꯋꯥꯗ꯭ꯔꯦꯅꯦ꯫ ꯅꯆꯟꯅꯨꯄꯤ ꯑꯃꯈꯛ ꯌꯥꯎꯕꯗꯣ ꯃꯥꯒꯤ ꯈꯟꯕꯗ ꯏꯃꯥꯁꯦ ꯋꯥꯈꯜꯒ ꯄꯨꯡꯃꯝ ꯃꯝꯃꯦ꯫" ꯂꯩꯅꯥꯅ ꯊꯣꯡꯒꯥꯜꯂꯣꯝꯗ ꯊꯣꯏꯕꯤꯒ ꯅꯤꯡꯊꯦꯝꯒ ꯆꯪꯉꯛꯄꯗꯨ ꯎꯔꯗꯨꯅ ꯅꯣꯛꯑꯒ ꯃꯃꯥꯗ ꯍꯥꯏꯔꯛꯏ, "ꯏꯃꯥ, ꯍꯥꯏꯅꯔꯤꯉꯩꯗ ꯂꯥꯛꯄꯨ ꯂꯥꯛꯑꯦ ꯑꯩꯈꯣꯏ ꯊꯣꯏꯕꯤ ꯍꯣꯏꯗꯤ꯫" ꯇꯣꯝꯕꯅ, "ꯏꯃꯥ, ꯑꯩꯁꯨ ꯐꯤꯒꯁꯦ ꯍꯣꯡꯈꯤꯒꯦ, ꯑꯗꯨꯒ ꯊꯣꯛꯂꯛꯑꯒꯦ꯫" ꯑꯁꯨꯝꯅ ꯂꯩꯅꯥꯒ ꯇꯣꯝꯕꯒ ꯆꯪꯈ꯭ꯔꯦ꯫ ꯏꯕꯦꯌꯥꯏꯁꯨ ꯆꯪꯉꯛꯏꯕ ꯑꯅꯤꯗꯨ ꯎꯔꯗꯨꯅ, "ꯏꯕꯦꯝꯃ ꯑꯇꯣꯝꯕꯤ, ꯀꯔꯤ ꯂꯩꯔꯦ ꯂꯥꯛꯏꯗꯤ?" "ꯀꯔꯤꯅꯣꯗ ꯏꯃꯥ, ꯅꯆꯥꯅ ꯂꯥꯛꯄꯕꯨ ꯀꯔꯤ ꯂꯩꯔꯒꯦ? ꯃꯔꯝꯒ ꯂꯩꯇ꯭ꯔꯗꯤ ꯂꯥꯛꯄ ꯌꯥꯗꯕ꯭ꯔꯣ? ꯆꯪꯉꯣ, ꯆꯪꯉꯣ꯫ ꯅꯤꯡꯊꯦꯝ, ꯃꯣꯔꯥꯁꯦ ꯂꯧꯊꯔꯒ ꯐꯝꯃꯨ꯫" ꯏꯕꯦꯌꯥꯏ ꯃꯆꯥꯅꯨꯄꯤꯗ ꯑꯣꯟꯁꯤꯟꯗꯨꯅ ꯃꯈꯥ ꯇꯥꯔꯛꯏ, "ꯅꯪꯅ ꯂꯥꯛꯄꯕꯨ ꯃꯔꯝ ꯂꯩꯇꯅ ꯂꯥꯛꯄ ꯌꯥꯎꯈ꯭ꯔꯕ꯭ꯔꯅꯦ? ꯃꯔꯝ ꯑꯃ ꯅꯠꯇ꯭ꯔꯒ ꯑꯃꯗꯤ ꯑꯗꯨꯝ ꯂꯩꯕꯅꯤꯗ꯫" "ꯌꯥꯔꯦ, ꯑꯩꯈꯣꯏ ꯃꯥꯁꯤꯗꯤꯕ, ꯏꯀꯥꯏꯕ ꯑꯃ ꯄꯤꯔꯛꯑꯅꯨ꯫ ꯏꯅꯝꯃ ꯍꯣꯏꯗꯤ ꯂꯩꯇ꯭ꯔꯣ?" "ꯂꯩꯕꯅꯤ, ꯂꯩꯕꯅꯤ꯫ ꯅꯅꯝꯃ ꯑꯍꯟꯁꯨ ꯀꯩꯊꯦꯜꯗꯒꯤ ꯍꯜꯂꯛꯈꯤꯕ ꯀꯨꯏꯈꯤꯗ꯭ꯔꯤꯕꯅꯤ꯫" ꯏꯕꯦꯌꯥꯏ ꯏꯃꯨꯡꯗ ꯑꯣꯟꯁꯤꯟꯗꯨꯅ, "ꯂꯩꯔꯥꯡꯇꯣꯟ, ꯅꯆꯟꯅꯨꯄꯤ ꯍꯣꯏ ꯂꯥꯛꯏ꯫ ꯆꯥꯗꯣ ꯈꯔ ꯌꯥꯝ ꯂꯣꯜꯂꯛꯎꯍꯩ꯫" ꯇꯥꯟꯖꯥꯗꯨꯗ ꯊꯧꯕꯁꯨ ꯃꯅꯤꯡꯂꯣꯝꯗꯒꯤ ꯂꯥꯛꯑꯝꯃꯤ꯫ "ꯑꯦ, ꯏꯆꯦ, ꯏꯕꯥꯏ, ꯂꯥꯛꯑꯝꯃꯤꯔꯣ?" "ꯂꯥꯛꯏꯅꯤ, ꯂꯥꯛꯏꯅꯤ꯫ ꯅꯪꯕꯨ ꯏꯪꯈꯣꯜ ꯁꯨꯔꯤꯔꯣ?" "ꯍꯣꯏ ꯏꯕꯥꯏ, ꯏꯪꯈꯣꯜꯁꯦ ꯃꯅꯥ ꯃꯁꯤꯡ ꯑꯅꯧꯕꯤ ꯈꯔ ꯊꯥꯖꯤꯟꯁꯤꯔꯥꯅ ꯏꯃꯥꯅ ꯇꯧꯔꯝꯕ꯫ ꯑꯗꯨꯗ ꯑꯩꯅ ꯑꯣꯏꯅ ꯇꯧꯕꯤꯔꯒꯦꯅ ꯏꯃꯥ ꯌꯥꯎꯍꯟꯗ꯭ꯔꯕ꯫" "ꯐꯩ, ꯐꯩ, ꯌꯥꯎꯁꯤꯟꯒꯗꯕꯅꯤ ꯏꯃꯨꯡꯒꯤ ꯊꯕꯛ ꯂꯣꯏꯅ꯫ ꯏꯆꯦ, ꯀꯩ ꯂꯩꯒꯦ? ꯆꯨꯝꯅ ꯁꯨꯝ ꯂꯥꯛꯏꯔꯣ?" "ꯀꯩꯅꯣ? ꯑꯩꯅ ꯌꯨꯝꯗ ꯂꯥꯛꯄꯁꯦ ꯃꯔꯝ ꯂꯩꯇ꯭ꯔꯗꯤ ꯂꯥꯛꯄ ꯌꯥꯗꯕ꯭ꯔꯣ? ꯏꯃꯥ ꯐꯪꯉꯤ ꯀꯩ ꯂꯩꯒꯦꯌꯦ? ꯅꯪ ꯐꯪꯉꯤ꯫ ꯌꯨꯝꯁꯦ ꯑꯩꯒꯤꯁꯨ ꯌꯨꯝꯅꯦ, ꯅꯣꯏ ꯈꯛꯀꯤ ꯅꯠꯇꯤꯌꯦ꯫ ꯍꯦ, ꯇꯥꯅꯤꯡꯗꯦꯀꯣ, ꯁ꯭ꯋꯥꯏꯗꯒꯤ ꯏꯁꯧ ꯂꯥꯡꯀꯅꯨ꯫ ꯑꯄꯥꯏ ꯄꯣꯠ ꯑꯃ ꯊꯣꯝꯃꯛꯇꯅ ꯅꯪ꯫" ꯂꯩꯔꯥꯡꯇꯣꯟꯁꯨ ꯅꯣꯛꯃꯤ ꯅꯣꯛꯃꯤ ꯆꯥ ꯈꯔ ꯄꯨꯊꯣꯔꯛꯏ꯫ ꯂꯩꯅꯥꯁꯨ ꯊꯣꯛꯂꯛꯏ꯫ ꯂꯩꯔꯥꯡꯇꯣꯟꯅ, "ꯏꯆꯟ, ꯆꯥ ꯊꯛꯎꯁꯦ꯫ ꯅꯤꯡꯊꯦꯝ, ꯆꯥ ꯄꯥꯏꯌꯨ꯫" ꯂꯩꯅꯥꯅ ꯊꯣꯏꯕꯤꯗ ꯌꯦꯡꯉꯒ, "ꯊꯣꯏꯕꯤ, ꯅꯪꯕꯨ ꯅꯌꯥꯡꯒꯗꯣ ꯏꯀꯪ ꯀꯪꯉꯤꯗ꯫ ꯅꯠꯇꯦ, ꯅꯪꯕꯨ ꯅꯁꯥꯒ ꯉꯝꯗꯕ꯭ꯔꯣ?" ꯊꯣꯏꯕꯤꯅ ꯋꯥ ꯈꯨꯝꯒꯦ ꯇꯧꯕꯒ ꯅꯤꯡꯊꯦꯝꯅ ꯐꯠ ꯈꯨꯝꯃꯛꯏ, "ꯏꯇꯩꯃ, ꯀꯩꯁꯨ ꯇꯧꯗꯦꯗ꯫ ꯍꯟꯗꯛꯁꯦ ꯃꯁꯥ ꯈꯔ ꯉꯝꯗꯕ, ꯑꯗꯨꯅꯅꯤ ꯏꯇꯩꯃ꯫" ꯊꯣꯏꯕꯤꯁꯨ ꯈꯨꯝꯒꯦ ꯇꯧꯔꯝꯕꯗꯨ ꯈꯨꯝꯗ꯭ꯔꯦ꯫ ꯂꯩꯅꯥꯅ ꯅꯣꯛꯐꯦꯠ ꯇꯧꯅ ꯏꯪꯅ, "ꯅꯥꯍꯟꯒꯅꯨ, ꯅꯥꯍꯟꯒꯅꯨ꯫ ꯅꯥꯍꯟꯕ ꯌꯥꯗꯦ꯫ ꯍꯧꯖꯤꯛꯀꯥꯟꯁꯦ ꯅꯥꯕꯨ ꯅꯥꯔꯕ ꯐꯒꯠꯄ ꯌꯥꯝ ꯋꯥꯕꯖꯥꯠꯅꯤ꯫" ꯂꯩꯔꯥꯡꯇꯣꯟꯅ, "ꯑꯗꯣ ꯊꯣꯏꯕꯤ, ꯅꯣꯏꯕꯨ ꯀꯩ ꯂꯩꯒꯦꯅ ꯂꯥꯛꯏꯁꯤꯕꯣ?" "ꯍꯪꯉꯣ, ꯍꯪꯉꯣ, ꯍꯧꯖꯤꯛꯇ ꯑꯗꯨ ꯍꯪꯉꯨꯕꯒꯤ ꯏꯁꯧ ꯂꯥꯡꯉꯛꯏꯕꯅꯤ, ꯏꯕꯦꯝꯃ꯫" "ꯑꯁ, ꯑꯩꯈꯣꯏ ꯏꯃꯥꯁꯤꯗꯤ ꯊꯣꯏꯕꯤꯁꯦ ꯂꯥꯛꯇ꯭ꯔꯁꯨ ꯂꯥꯛꯃꯟꯗꯦ ꯍꯥꯏꯅꯤ, ꯑꯗꯨꯒ ꯂꯥꯛꯑꯒꯅ ꯑꯃꯨꯛ ꯉꯥꯡꯕꯤꯅꯤ꯫" ꯊꯣꯏꯕꯤꯁꯨ ꯃꯥꯒꯤ ꯃꯤꯆꯪ ꯆꯪꯉꯦ ꯈꯟꯗꯅ ꯅꯣꯛꯐꯦꯠ ꯇꯧꯖꯩ꯫ ꯑꯗꯣ ꯏꯃꯥ, ꯂꯥꯛꯄꯩ ꯃꯔꯝ ꯍꯥꯏꯔꯛꯇꯧꯔꯦ, ꯍꯥꯏꯔꯛꯇꯧꯔꯦ꯫" ꯊꯣꯏꯕꯤꯁꯨ ꯍꯥꯏꯒꯦ ꯇꯧꯔꯝꯕ ꯋꯥꯗꯨ ꯇꯣꯛꯑꯒ ꯁꯥꯎꯔꯪ ꯇꯧꯅ, "ꯌꯥꯔꯦ, ꯇꯣꯛꯑꯣ, ꯆꯠꯂꯒꯦ꯫ ꯏꯅꯝꯃ, ꯑꯩꯈꯣꯏ ꯏꯃꯥꯁꯦ ꯁꯨꯝ ꯁꯥꯎꯔꯛꯇꯧꯔꯦ ꯑꯩ꯫ ꯀꯤꯖꯩꯀꯣ, ꯀꯤꯖꯩ, ꯀꯤꯖꯩꯀꯣ, ꯑꯩ ꯀꯤꯖꯩꯀꯣ, ꯀꯤꯖꯩ꯫ ꯁꯥꯎꯕꯤꯔꯛꯀꯅꯨ, ꯁꯥꯎꯕꯤꯔꯛꯀꯅꯨ ꯑꯩꯉꯣꯟꯗꯒ꯫ ꯍꯥꯏꯔꯛꯑꯣ, ꯍꯥꯏꯔꯛꯑꯣ꯫ ꯅꯪꯕꯨ ꯀꯩ ꯄꯣꯠ ꯄꯨꯒꯦ ꯍꯥꯏꯕꯅꯣ ꯌꯨꯝꯁꯤꯗꯒꯤ? ꯅꯠꯇ꯭ꯔꯒ ꯁꯦꯜ ꯀꯌꯥ ꯂꯧꯒꯦ ꯍꯥꯏꯔꯤꯕ? ꯍꯥꯏꯔꯣ, ꯍꯥꯏꯔꯣ꯫" ꯊꯣꯏꯕꯤ ꯐꯨꯛ ꯂꯥꯎꯅ ꯍꯧꯒꯠꯇꯨꯅ ꯅꯤꯡꯊꯦꯝꯗ, "ꯇꯥꯗ, ꯅꯪ ꯂꯩꯍꯧꯈꯤꯗ꯭ꯔꯥ? ꯑꯩꯗꯤ ꯆꯠꯂꯒꯦ꯫" ꯑꯁꯤ ꯍꯥꯏꯔꯝꯗꯨꯅ ꯁꯥꯎꯅ ꯆꯠꯂꯒꯦ ꯐꯥꯎ ꯍꯥꯏꯔꯝꯗꯅ ꯆꯠꯈ꯭ꯔꯦ ꯊꯣꯏꯕꯤ꯫ ꯃꯇꯧꯗꯨꯗ ꯅꯤꯡꯊꯦꯝꯁꯨ ꯆꯠꯂꯨꯈꯤꯒꯦ ꯍꯥꯏꯔꯝꯗꯨꯅ ꯊꯣꯏꯕꯤꯕꯨ ꯆꯦꯟꯕꯣꯏ ꯀꯩꯕꯣꯏ ꯇꯧꯔꯒ ꯇꯥꯟꯅꯈ꯭ꯔꯦ꯫ "ꯇꯧ ꯁꯥꯔꯤꯁꯤ ꯌꯦꯡꯉꯨꯅꯦ꯫ ꯍꯌꯦꯡꯅ ꯑꯃꯨꯛ ꯃꯥꯒꯤ ꯅꯨꯄꯥ ꯀꯇꯟꯁꯦ ꯊꯥꯔꯛꯇꯣꯏ ꯑꯣꯏꯔꯝꯒꯅꯤ ꯑꯁꯤꯅ꯫" "ꯍꯥꯏꯁꯨ ꯍꯥꯏꯕꯅꯤ ꯏꯃꯥ, ꯑꯩꯈꯣꯏ ꯆꯦꯁꯦ ꯃꯔꯥꯏꯕꯛ ꯌꯥꯝ ꯊꯤꯔꯦ꯫ ꯍꯣꯏ, ꯏꯕꯥꯏꯅꯕꯨꯗꯤ ꯂꯨꯅ ꯇꯧꯕꯤꯗꯦ ꯍꯥꯏꯕꯗꯤ ꯅꯠꯇꯦ꯫ ꯑꯗꯣ ꯑꯩꯈꯣꯏ ꯏꯕꯥꯏꯁꯦ ꯃꯇꯟ ꯌꯥꯝ ꯇꯜꯂꯦ꯫" ꯂꯩꯅꯥꯅ, "ꯆꯨꯝꯃꯤ ꯏꯃꯥ, ꯅꯤꯡꯊꯦꯝꯁꯦ ꯑꯩꯈꯣꯏ ꯇꯥꯗꯅ ꯊꯕꯛ ꯑꯃ ꯄꯤꯔꯅꯤ ꯍꯥꯏꯕꯅꯤ꯫ JCB ꯊꯧꯍꯟꯕ꯭ꯔꯥ ꯅꯠꯇ꯭ꯔꯒ ꯇ꯭ꯔꯛꯇꯣ ꯊꯧꯕ꯭ꯔꯥ ꯑꯃꯒꯨꯝꯕ ꯇꯧꯍꯜꯂꯒꯦ ꯍꯥꯏꯔꯤꯕꯅꯤ꯫ ꯐꯩ ꯐꯩ, ꯑꯃ ꯇꯧꯍꯜꯂꯁꯤ꯫ ꯅꯠꯇ꯭ꯔꯗꯤ ꯌꯨꯝꯗꯒꯤ ꯄꯨꯕꯗꯅꯦ ꯄꯨꯅꯤꯡꯉꯥꯏ ꯂꯩꯔꯛꯑꯔꯣꯏ꯫ ꯌꯨꯝꯁꯦ ꯐꯛꯈꯤꯗꯧꯕꯗ ꯉꯥꯏꯁꯤꯜꯂꯛꯑꯦ꯫" ꯂꯩꯔꯥꯡꯇꯣꯟꯅ, "ꯑꯩꯈꯣꯏ ꯏꯃꯥꯅ ꯉꯥꯡꯊꯣꯔꯛꯄꯁꯤꯗꯤ꯫ ꯑꯗꯣ ꯏꯃꯥ, ꯅꯨꯃꯤꯗꯥꯡꯁꯤꯗꯤ ꯀꯩ ꯊꯣꯡꯁꯤꯒꯦ?" "ꯏꯇꯩꯃ, ꯉꯁꯤꯗꯤ ꯑꯍꯥꯎꯕ ꯑꯃ ꯆꯥꯁꯤ꯫" "ꯍꯥꯏꯒꯨꯝꯃꯗꯅ ꯑꯩꯈꯣꯏ ꯊꯧꯕꯅ ꯍꯥꯏꯁꯤꯅ ꯐꯗꯧ ꯃꯥꯜꯂꯤ꯫ ꯆꯥꯅꯤꯡꯈ꯭ꯔꯦꯗꯀꯣ ꯅꯪꯅ ꯑꯍꯥꯎꯕ ꯆꯥꯅꯤꯡꯕꯁꯤ ꯏꯕꯨꯡꯉꯣ꯫" "ꯏꯃꯥ, ꯅꯪ ꯆꯥꯔꯨꯅꯨ, ꯆꯥꯅꯤꯡꯕ ꯑꯩꯈꯣꯏ ꯆꯥꯖꯒꯦ꯫ ꯏꯇꯩꯃ, ꯉꯥꯔ ꯌꯦꯟ ꯑꯃ ꯆꯥꯁꯦ꯫ ꯏꯃꯥꯒꯤꯅ ꯏꯔꯣꯟꯕ꯭ꯔꯥ ꯀꯩꯅꯣꯝ ꯇꯧꯁꯤꯜꯂꯁꯤ꯫" ꯊꯧꯕꯒꯤ ꯋꯥꯗꯨꯗ ꯂꯩꯅꯥꯒ ꯂꯩꯔꯥꯡꯇꯣꯟꯒꯗꯨ ꯅꯣꯛꯆꯩ꯫ "ꯏꯁ, ꯀꯔꯤ? ꯅꯣꯏꯅ ꯆꯥꯔꯒ ꯑꯩꯒꯤꯅ ꯏꯔꯣꯟꯕ? ꯍꯥ? ꯆꯥꯗ ꯆꯥꯎꯅꯦ꯫ ꯑꯩ ꯄꯤꯖꯗꯕꯤ ꯆꯥꯎꯑꯣꯕ ꯅꯣꯏ꯫ ꯂꯣꯏꯅ ꯍꯩꯗꯣꯛꯀꯦꯕ꯫" ꯊꯧꯕꯁꯨ ꯂꯛꯅꯔꯛꯏ꯫ "ꯍꯩꯗꯣꯛꯑꯣ, ꯍꯩꯗꯣꯛꯑꯣ꯫ ꯃꯁꯤꯒꯤ ꯑꯉꯥꯡꯁꯤꯗꯤ꯫" ꯁꯤ ꯍꯥꯏꯗꯨꯅ ꯊꯧꯕꯗꯨ ꯐꯨꯒꯦ ꯍꯦꯛ ꯇꯧꯕꯒ ꯊꯧꯕꯗꯨ ꯅꯣꯛꯑꯒ ꯆꯦꯟꯁꯤꯟꯈ꯭ꯔꯦ꯫ ꯃꯊꯪꯒꯤ ꯅꯨꯃꯤꯠꯅꯤ꯫ ꯅꯤꯡꯊꯦꯝꯗꯨ ꯊꯣꯏꯕꯤꯅ ꯏꯁꯧ ꯏꯔꯥꯡ ꯇꯧꯔꯤ꯫ "ꯅꯠꯇꯦ ꯅꯨꯄꯥ, ꯅꯨꯄꯥ ꯑꯃ ꯑꯣꯏꯕꯒꯤ ꯁꯨꯕ ꯅꯣꯝꯕ ꯈꯔ ꯇꯧ ꯍꯥꯏꯕꯅꯤ꯫ ꯌꯨꯝꯁꯤꯗ ꯐꯝꯖꯥ ꯆꯥꯔꯒ ꯅꯣꯡꯉꯥꯟꯕꯗꯒꯤ ꯅꯨꯃꯤꯠ ꯇꯥꯕ ꯐꯥꯎ ꯂꯩꯗꯧ ꯁꯔꯨꯛꯄꯨꯗꯤ ꯅꯁꯨꯡ ꯅꯃꯥꯟꯅꯕ ꯀꯌꯥꯁꯤꯅ ꯁꯨꯕ ꯅꯣꯝꯕ ꯆꯠꯂꯤꯁꯦ ꯆꯠꯂꯣ ꯍꯥꯏꯕꯅꯤꯗ꯫ ꯏꯀꯥꯏꯔꯦ ꯑꯩꯁꯨ, ꯏꯀꯥꯏꯖꯔꯦꯕ꯫ ꯏꯄꯥꯝꯗꯒꯤ ꯁꯨꯝ ꯂꯧꯕꯗ ꯑꯩ ꯂꯥꯛꯄꯗ ꯄꯥꯈꯠꯅꯔꯦꯕ ꯌꯨꯝꯒꯤ ꯃꯤꯁꯤꯡꯗꯣ꯫ ꯈꯔ ꯂꯩꯔꯗꯤꯅꯦ ꯒꯦꯠꯇꯣ ꯁꯣ ꯂꯣꯟꯈ꯭ꯔꯅꯤꯌꯦ꯫" "ꯅꯨꯄꯤ ꯅꯪꯕꯨ ꯉꯥꯏꯍꯥꯛꯇ ꯇꯨꯃꯤꯟ ꯂꯩꯌꯨ ꯀꯩꯗꯧꯔꯒꯦ? ꯑꯩꯁꯨ ꯈꯜꯂꯤꯕꯅꯦ ꯀꯔꯤ ꯇꯧꯁꯤꯒꯦꯗꯣ, ꯇꯧꯅꯕ ꯊꯕꯛ ꯊꯤꯔꯤꯕꯅꯦ꯫" ꯊꯣꯏꯕꯤ ꯅꯤꯡꯊꯦꯝꯒꯤ ꯋꯥꯗꯨ ꯇꯥꯕꯗ ꯈꯨꯕꯥꯛ ꯈꯨꯖꯤꯜꯂꯒ, "ꯍꯥꯍꯥꯌꯣ! ꯅꯣꯛꯄꯨ ꯅꯣꯛꯆꯅꯤꯡꯗ꯭ꯔꯥ? ꯐꯝꯂꯒ ꯊꯕꯛ ꯊꯤꯔꯤꯕꯅꯤ ꯍꯥꯏꯗꯅ ꯋꯥꯈꯜ ꯈꯟꯗꯅ ꯂꯩꯔꯗꯤ ꯆꯥꯅꯕꯗꯣ ꯃꯊꯛꯇꯒꯤ ꯇꯨꯞ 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 ꯇꯥꯔꯛꯑꯣꯏꯌꯦ꯫ ꯍꯣ ꯇꯥꯗꯣ!" ꯑꯁ, ꯅꯨꯄꯤ ꯅꯪꯒꯤꯗꯣ ꯑꯝꯇ ꯉꯥꯏꯈꯣꯁꯦ꯫ ꯏꯃꯥ ꯍꯣꯏꯗꯒꯤ ꯁꯦꯜꯒ ꯏꯁꯥ ꯈꯔꯒ ꯂꯧꯁꯨ ꯆꯠꯂꯣ꯫ ꯉꯔꯥꯡꯁꯨ ꯁꯥꯎꯔꯤꯕꯅꯤ ꯁꯥꯗꯅ ꯍꯦꯛꯇ ꯆꯠꯈꯤ꯫ ꯀꯔꯤ? ꯑꯩ ꯉꯝꯃꯣꯏ꯫ ꯆꯠꯅꯤꯡꯉꯒꯅꯦ, ꯅꯪ ꯆꯠꯂꯒ ꯂꯧꯔꯨꯆꯣ꯫ ꯑꯗꯨꯃꯗꯤꯅꯦ ꯁꯨꯡꯍꯥꯏ ꯍꯥꯏꯕꯤꯔꯛꯑꯅꯨ ꯑꯩꯉꯣꯟꯗ꯫ ꯉꯔꯥꯡꯇ ꯅꯠꯇ꯭ꯔꯣ ꯏꯀꯥꯏꯔꯒ ꯍꯜꯂꯛꯄꯗꯣ? ꯃꯥꯏꯊꯣꯡꯗꯗꯤ ꯁꯥꯎꯖꯕꯒꯤ ꯋꯥꯅꯤ, ꯏꯀꯥꯏꯖꯔꯤꯕꯅꯦ꯫ ꯅꯔꯥꯏꯕꯛꯇꯣ ꯐꯕꯨ ꯐꯃꯜꯂꯕꯅꯤ ꯅꯪ꯫ ꯑꯩ ꯐꯪꯖꯔꯨꯕꯒꯤꯅꯦ ꯈꯔ ꯆꯥꯕ ꯐꯪꯖꯔꯤꯗꯣ, ꯅꯠꯇ꯭ꯔꯗꯤ ꯑꯇꯣꯞꯄ ꯅꯨꯄꯤꯒ ꯂꯧꯔꯝꯃꯗꯤ ꯉꯍꯥꯟ ꯃꯊꯛ ꯀꯥꯔꯝꯕꯁꯨ ꯌꯥꯔꯕꯅꯤ꯫ ꯁꯤ ꯍꯥꯏꯗꯨꯅ ꯊꯣꯏꯕꯤ ꯆꯪꯈ꯭ꯔꯦ ꯁꯥꯎꯅ꯫ ꯅꯤꯡꯊꯦꯝꯁꯨ ꯎꯄꯥꯏ ꯂꯩꯇ ꯃꯀꯣꯛ ꯈꯣꯠꯇꯨꯅ ꯂꯦꯞꯄꯤ꯫ ꯂꯦꯞꯄ ꯌꯥꯕ ꯂꯦꯞꯄꯒ ꯂꯥꯛꯏ ꯊꯣꯏꯕꯤꯒꯤ ꯃꯄꯥꯝꯂꯣꯝ ꯇꯝꯅ꯫ ꯂꯩꯅꯥꯁꯨ ꯁꯨꯃꯥꯡꯒꯤ ꯃꯆꯤ ꯑꯃꯗ ꯆꯦꯡ ꯈꯞꯄꯤ, ꯂꯩꯔꯥꯡꯇꯣꯟꯅ ꯐꯤꯁꯥꯀꯣꯟꯗ ꯐꯝꯗꯨꯅ ꯐꯤ ꯁꯥꯔꯤ꯫ ꯑꯦ, ꯏꯆꯦ, ꯅꯤꯡꯊꯦꯝ ꯅꯠꯇ꯭ꯔꯅꯦ ꯊꯣꯡꯒꯥꯟꯗꯒꯤ ꯆꯪꯉꯛꯏꯁꯤꯕꯣ? ꯍꯩꯃꯥ, ꯃꯥꯅꯤꯅꯦ꯫ ꯅꯤꯡꯊꯦꯝ, ꯆꯪꯉꯣ, ꯆꯪꯉꯣ, ꯑꯩ ꯃꯣꯔꯥ ꯄꯨꯊꯣꯔꯛꯀꯦꯀꯣ꯫ ꯍꯣꯏ, ꯏꯇꯩꯃ꯫ ꯂꯩꯅꯥꯁꯨ ꯃꯣꯔꯥ ꯑꯃ ꯄꯨꯊꯣꯛꯇꯨꯅ ꯄꯤ꯫ ꯇꯥꯆꯧꯁꯨ ꯂꯩꯕꯅꯦ, ꯑꯩ ꯀꯧꯊꯣꯔꯛꯀꯦꯀꯣ꯫ ꯅꯤꯡꯊꯦꯝꯅ ꯈꯨꯝꯕꯒ ꯅꯪꯗꯦ ꯂꯩꯅꯥꯅ ꯇꯣꯝꯕꯕꯨ ꯀꯧꯊꯣꯛꯑꯝꯃꯤ꯫ ꯍꯩꯃꯥ, ꯏꯁꯦꯟ, ꯀꯩ ꯂꯩꯔꯒꯦ ꯅꯪꯕꯨ? ꯉꯔꯥꯡꯁꯨ ꯂꯥꯛꯑꯝꯃꯒ ꯍꯥꯊꯨ ꯍꯥꯊꯨ ꯍꯟꯈꯤ ꯍꯥꯏꯔꯤꯅꯦ꯫ ꯏꯕꯥꯏ, ꯑꯩꯗꯣ, ꯅꯆꯟꯅꯨꯄꯤꯅ, ꯊꯣꯏꯕꯤꯅ ꯀꯩ ꯍꯥꯏꯔꯛꯏꯅꯣ? ꯏꯕꯥꯏꯗ ꯍꯥꯏꯌꯨꯅꯦ꯫ ꯏꯕꯦꯌꯥꯏꯁꯨ ꯏꯃꯨꯡꯗꯒꯤ ꯊꯣꯛꯂꯛꯏ꯫ ꯊꯣꯛꯂꯛꯄꯒ, "ꯂꯥꯛꯑꯕ꯭ꯔꯥ? ꯑꯩꯅ ꯍꯥꯏꯗ꯭ꯔꯣ ꯉꯁꯤ ꯁꯣꯏꯗꯕꯤ ꯂꯥꯛꯀꯅꯦꯅ?" ꯇꯣꯝꯕꯅ, "ꯑꯁ, ꯏꯃꯥ, ꯑꯝꯇ ꯉꯥꯏꯈꯣꯁꯦ꯫ ꯏꯁꯦꯟꯒꯤ ꯋꯥꯁꯦ ꯇꯥꯈꯤꯁꯤ꯫" "ꯑꯣ, ꯀꯔꯤꯃꯠꯇꯒꯤ ꯂꯥꯛꯄ ꯑꯣꯏꯔꯝꯃꯣꯏ꯫ ꯑꯩꯈꯣꯏ ꯌꯨꯝꯁꯤꯗꯒꯤ ꯀꯔꯤꯅꯣ ꯑꯃ ꯂꯧꯕ ꯂꯥꯛꯏ ꯑꯣꯏꯔꯝꯅꯤ꯫ ꯃꯣꯏꯅ ꯂꯥꯛꯄꯕꯨ ꯀꯩ ꯃꯔꯝꯒꯤ ꯑꯣꯏꯅꯤ ꯍꯥꯏꯕꯒꯦ?" ꯏꯕꯦꯌꯥꯏꯒꯤ ꯋꯥꯗꯨꯗ ꯅꯤꯡꯊꯦꯝ ꯇꯍꯥ ꯇꯍꯥ, "ꯏꯕꯥꯏ, ꯑꯩ ꯆꯠꯂꯒꯦ꯫" "ꯃꯥ, ꯉꯥꯏꯈꯣꯅꯦ꯫ ꯅꯪꯅ ꯍꯥꯏꯅꯤꯡꯉꯤꯕꯗꯣ ꯍꯥꯏꯌꯨꯅꯦ ꯅꯪꯕꯣ꯫" "ꯏꯕꯥꯏ, ꯑꯩꯁꯦ, ꯅꯆꯟꯅꯨꯄꯤꯗꯨꯅ ꯌꯨꯝꯗꯒꯤ ꯁꯦꯜ ꯈꯔ ꯂꯧꯔꯨꯆꯣꯅ ꯊꯥꯔꯛꯄꯅꯦ꯫" "ꯈꯪꯉꯤ, ꯈꯪꯉꯤ꯫ ꯑꯩ ꯈꯪꯉꯤꯀꯣ, ꯅꯪꯅ ꯂꯥꯛꯏꯕꯁꯦ ꯑꯗꯨꯒꯤ ꯑꯣꯏꯔꯝꯒꯅꯤ ꯍꯥꯏꯕꯁꯦ ꯑꯩ ꯈꯪꯉꯤ꯫ ꯐꯝꯃꯨ, ꯐꯝꯃꯨ, ꯇꯍꯥ ꯇꯍꯥꯒꯅꯨ꯫ ꯂꯩꯅꯥ, ꯆꯠꯂꯣ꯫ ꯎꯄꯨꯗ ꯑꯩꯅ ꯁꯦꯜ ꯈꯔ ꯊꯅꯝꯕꯅꯦ, ꯑꯗꯨ ꯄꯨꯊꯣꯔꯛꯑꯣ꯫" ꯂꯩꯅꯥ ꯇꯣꯝꯕꯅ ꯍꯥꯏꯕꯒꯤ ꯃꯇꯨꯡ ꯏꯟꯅ ꯏꯃꯨꯡꯗ ꯆꯪꯈ꯭ꯔꯦ꯫ "ꯏꯕꯨꯡꯉꯣ ꯅꯤꯡꯊꯦꯝ, ꯅꯈꯣꯏꯕꯨ ꯀꯌꯥꯝ ꯀꯨꯏꯅ ꯑꯩꯈꯣꯏꯗꯒꯤ ꯅꯤꯒꯦ ꯍꯥꯏꯕꯅꯣ? ꯏꯃꯥꯁꯦ ꯁꯤꯕ ꯌꯥꯔꯕꯅꯤꯅꯦꯍꯦ꯫ ꯑꯗꯨꯕꯨ ꯅꯈꯣꯏ ꯑꯅꯤꯒꯤ ꯈꯟꯕꯗ ꯑꯩꯁꯦ ꯑꯁꯤꯕꯒꯤ ꯂꯥꯏꯗꯨꯅ ꯐꯥꯎ ꯂꯧꯅꯤꯡꯗ꯭ꯔ ꯃꯥꯜꯂꯤꯅꯦ꯫" ꯇꯣꯝꯕꯅ, "ꯑꯩꯈꯣꯏ ꯏꯃꯥꯁꯦ ꯀꯔꯟ ꯌꯥꯝ ꯉꯥꯡꯉꯤꯗ꯫ ꯃꯣꯏ ꯃꯁꯦꯟ ꯃꯕꯥꯏ ꯑꯁꯦ ꯌꯥꯝ ꯅꯨꯡꯁꯤꯅꯈ꯭ꯔꯦꯗ꯫ ꯀꯩ ꯀꯥꯟꯗꯕꯗ꯫ ꯂꯩꯔꯥꯡꯇꯣꯟ, ꯂꯥꯛꯑꯣ, ꯍꯧꯒꯠꯂꯨ꯫ ꯊꯣꯡꯈꯣꯡ ꯐꯥꯎꯕ ꯆꯠꯂꯨꯁꯤ ꯏꯃꯥꯒ꯫" ꯂꯩꯔꯥꯡꯇꯣꯟꯁꯨ ꯐꯤ ꯁꯥꯔꯝꯕꯗꯨ ꯇꯣꯛꯑꯒ ꯃꯀꯣꯛꯇ ꯀꯨꯞꯄꯤꯕ ꯐꯤꯗꯨ ꯍꯥꯏꯐꯦꯠ ꯁꯦꯝꯃꯒ ꯃꯅꯦꯝꯒ ꯄꯨꯟꯅ ꯆꯠꯈ꯭ꯔꯦ꯫ ꯇꯥꯟꯖꯥꯗꯨꯗ ꯌꯥꯏꯃꯁꯨ ꯌꯨꯝꯗ ꯍꯜꯂꯛꯑꯝꯃꯤ꯫ "ꯑꯦ, ꯅꯤꯡꯊꯦꯝ, ꯅꯪ ꯂꯥꯛꯑꯝꯃꯤꯔꯣ?" "ꯍꯣꯏ, ꯏꯕꯥꯏ꯫ ꯀꯩ ꯂꯩꯔꯒꯦ ꯅꯪ ꯂꯥꯛꯄꯕꯣ?" ꯇꯣꯝꯕꯅ, "ꯍꯪꯉꯨꯔꯅꯨ ꯏꯕꯨꯡꯉꯣ꯫" ꯌꯥꯏꯃꯁꯨ ꯅꯤꯡꯊꯦꯝꯗ ꯍꯥꯏꯐꯦꯠ ꯌꯦꯡꯉꯝꯗꯨꯅ ꯇꯣꯝꯕꯗ ꯑꯣꯟꯁꯤꯜꯂꯝꯃꯤ꯫ "ꯇꯥꯆꯧ, ꯑꯗꯨꯗꯤ ꯅꯤꯡꯊꯦꯝꯒ ꯋꯥꯔꯤ ꯁꯥꯟꯅꯕꯤꯈꯣ꯫ ꯑꯩꯁꯨ ꯊꯕꯛ ꯍꯜꯂꯛꯄꯒꯤ ꯋꯥꯔꯦ, ꯆꯪꯉꯒꯦ ꯏꯃꯨꯡꯗ꯫" ꯇꯣꯝꯕꯁꯨ ꯍꯣꯏ ꯍꯥꯏꯗꯨꯅ ꯅꯤꯡꯊꯦꯝꯒ ꯋꯥꯔꯤ ꯁꯥꯔꯤ꯫ ꯂꯩꯅꯥꯁꯨ ꯏꯃꯨꯡꯗꯒꯤ ꯁꯦꯜ ꯈꯔ ꯄꯥꯏꯗꯨꯅ ꯊꯣꯛꯂꯛꯇꯨꯅ ꯇꯣꯝꯕꯗ ꯁꯦꯜꯗꯨ ꯄꯤꯔꯝꯃꯤ꯫ "ꯏꯁꯦꯟ, ꯁꯦ, ꯁꯦꯜꯁꯤ ꯂꯧꯁꯤꯜꯂꯨ꯫ ꯑꯗꯨꯒ ꯉꯁꯤꯗꯤ ꯅꯕꯥꯏ ꯋꯥ ꯈꯔ ꯍꯥꯏꯒꯦ꯫ ꯅꯪꯁꯨ ꯑꯗꯨꯝꯅ ꯁꯨꯝ ꯂꯩꯕꯗꯤ ꯌꯥꯔꯣꯏ꯫ ꯑꯗꯨꯅ JCB ꯑꯃ ꯅꯕꯥꯏꯅ ꯂꯩꯕꯤꯔꯒꯦ, ꯑꯗꯨ ꯊꯧꯔꯣ꯫ ꯑꯗꯨꯒ ꯅꯪ ꯁꯦꯜ ꯈꯔ ꯇꯥꯟꯗꯨꯅ ꯅꯇꯩ ꯅꯅꯥꯎ ꯀꯔꯤ ꯀꯔꯤꯅꯣ ꯆꯥꯎꯊꯣꯛꯅꯕ ꯍꯣꯠꯅꯖꯔꯣ꯫" ꯅꯤꯡꯊꯦꯝꯁꯨ ꯍꯔꯥꯎꯅ ꯍꯣꯏ ꯍꯥꯏꯗꯨꯅ ꯀꯩ ꯀꯩꯅꯣ ꯋꯥꯔꯤ ꯈꯔ ꯁꯥꯔꯕ ꯃꯇꯨꯡ ꯃꯌꯨꯝ ꯃꯥꯏꯀꯩ ꯄꯥꯡꯈ꯭ꯔꯦ꯫ ꯃꯊꯪꯒꯤ ꯅꯨꯃꯤꯠꯅꯤ꯫ ꯊꯣꯏꯕꯤꯗꯨ ꯌꯥꯍꯧ ꯉꯟꯅ ꯍꯧꯗꯨꯅ ꯃꯧ ꯑꯃꯅ ꯇꯧꯒꯗꯕ ꯃꯊꯧ ꯆꯞ ꯆꯥꯅ ꯇꯧꯏ꯫ ꯊꯣꯏꯕꯤꯁꯨ ꯊꯕꯛ ꯃꯌꯥꯝ ꯑꯗꯨ ꯇꯧꯕ ꯂꯣꯏꯔꯕ ꯐꯥꯎꯕꯗ ꯅꯤꯡꯊꯦꯝ ꯍꯧꯒꯠꯂꯛꯇꯕꯗꯨꯗ ꯍꯧꯗꯣꯛꯄ ꯂꯥꯛꯏ꯫ "ꯇꯥꯗ, ꯍꯧꯒꯠꯄꯤꯔꯣ꯫ ꯅꯨꯃꯤꯠ ꯐꯥꯎ ꯍꯧꯒꯠꯂꯝꯕꯗꯒꯤ ꯃꯌꯨꯝ ꯆꯪꯕꯒꯤ ꯃꯇꯝ ꯐꯥꯎ ꯌꯧꯔꯛꯈ꯭ꯔꯦ꯫ ꯁꯤ ꯐꯥꯎꯕꯗ ꯃꯣꯏ ꯇꯥꯗꯅ ꯇꯨꯝꯕꯤꯔꯒ ꯂꯩꯔꯤꯁꯤꯕꯨ ꯅꯠꯇꯦ, ꯆꯥꯛ ꯊꯣꯡꯅꯕ ꯆꯦꯡ ꯂꯩꯇꯦ ꯍꯥꯏꯕꯅꯦ꯫ ꯇꯨꯝꯗꯨꯅ ꯂꯩꯔꯒ ꯄꯨꯛ ꯊꯜꯂꯛꯀꯗꯧꯔꯤꯕ꯭ꯔꯣ?" "ꯑꯁ, ꯊꯣꯏꯕꯤ, ꯅꯪꯒꯤ ꯏꯁꯧꯁꯤꯗꯤꯕ ꯏꯕꯦꯝꯃ꯫ ꯅꯨꯃꯤꯠ ꯐꯥꯎ ꯊꯣꯛꯂꯛꯇ ꯉꯥꯏꯔꯝꯒꯤꯅꯤ꯫ ꯃꯌꯨꯝ ꯆꯪꯈꯤꯗꯧꯔꯤꯌꯦ꯫ ꯍꯦꯟꯖꯤꯜꯂꯤꯍꯦ ꯅꯪ ꯑꯃ꯫" "ꯅꯠꯇꯦ, ꯍꯧꯖꯤꯛ ꯐꯥꯎꯕ ꯇꯨꯝꯃꯤꯁꯤꯕꯨ ꯀꯔꯤꯅꯣ ꯍꯥꯏꯕꯅꯦ? ꯉꯔꯥꯡ ꯏꯄꯥꯝꯗ ꯆꯠꯅꯦꯅ ꯆꯠꯈ꯭ꯔꯒ ꯑꯍꯤꯡ ꯅꯣꯡꯌꯥꯏꯗ ꯍꯟꯖꯤꯟꯕꯤꯔꯛꯏꯗꯨꯕꯨ ꯀꯔꯤꯒꯤꯅꯣꯕ? ꯍꯥ? ꯏꯄꯥꯝꯗꯒꯤꯁꯨ ꯀꯩꯝꯇ ꯄꯤꯔꯛꯇ꯭ꯔꯕ꯭ꯔꯣ?" ꯅꯤꯡꯊꯦꯝꯗ ꯎꯏꯔꯤ ꯎꯏꯔꯤ ꯇꯧꯔꯝꯕ ꯃꯃꯤꯠꯇꯨ ꯈꯪꯁꯤꯡ ꯁꯤꯡꯏ꯫ ꯉꯔꯥꯡ ꯇꯣꯝꯕꯅ ꯄꯤꯔꯛꯈꯤꯕ ꯁꯦꯜ ꯃꯌꯥꯝꯗꯨ ꯉꯔꯥꯡ ꯃꯥꯅ ꯌꯨ ꯊꯛꯑꯒ ꯖꯨꯋꯥꯔꯗ ꯂꯣꯏꯅ ꯊꯥꯗꯣꯛꯑꯝꯃꯕꯅꯤ꯫ ꯃꯗꯨꯒꯤ ꯋꯥꯁꯤ ꯊꯣꯏꯕꯤꯅ ꯍꯦꯛ ꯈꯪꯕꯗ ꯂꯣꯏꯗꯧꯔꯤꯕꯅꯤ ꯃꯥ꯫ ꯑꯗꯨꯅ ꯈꯨꯗꯛꯀꯤ ꯋꯥꯈꯜꯗ ꯂꯥꯛꯄ ꯑꯣꯏꯗꯕ ꯑꯃ ꯉꯥꯡꯉꯛꯏ꯫ "ꯉꯔꯥꯡꯗꯣ ꯏꯕꯥꯏꯅ ꯁꯦꯜ ꯈꯔ ꯄꯤꯔꯛꯑꯦ꯫ ꯑꯗꯨꯗ ꯑꯩꯅ ꯁꯦꯜꯗꯣ ꯄꯥꯏꯔꯒ ꯂꯥꯛꯄꯗ ꯂꯝꯕꯤꯗ ꯑꯉꯥꯎꯕꯤ ꯑꯍꯟ ꯅꯨꯄꯤ ꯑꯃ ꯆꯠꯇꯨꯅ ꯂꯩꯔꯝꯃꯦ꯫ ꯃꯗꯨ ꯎꯕꯗ ꯑꯩꯒꯤ ꯊꯃꯣꯏ ꯄꯦꯊꯕꯤꯗꯣ ꯑꯗꯨ ꯍꯧꯔꯛꯇꯅ ꯑꯍꯜꯗꯨꯗ ꯂꯣꯏꯅ ꯄꯤꯊꯣꯛꯑꯝꯃꯦ꯫" ꯊꯣꯏꯕꯤ ꯃꯃꯤꯠ ꯃꯅꯥ ꯂꯪꯊꯣꯛꯑꯒ, "ꯀꯔꯤ? ꯂꯣꯏꯅ ꯄꯤꯊꯣꯛꯑꯝꯃꯦꯕ? ꯊꯤꯕꯣꯡ ꯐꯥꯎꯕ ꯆꯥꯅꯕ ꯆꯦꯡ ꯂꯩꯇꯕ ꯅꯪꯅ ꯑꯍꯜꯗꯨꯗ ꯂꯣꯏꯅ ꯄꯤꯊꯣꯛꯑꯝꯃꯤꯕ ꯁꯦꯜꯗꯣ? ꯍꯥ? ꯅꯠꯇꯦ, ꯃꯇꯦꯡꯗꯣ ꯄꯥꯡꯉꯁꯨ ꯈꯔ ꯄꯤꯔꯝꯃꯒ ꯌꯨꯝꯒꯤ ꯑꯋꯥꯠ ꯑꯄꯥ ꯂꯩꯅꯕ ꯁꯦꯜꯗꯣ ꯄꯨꯔꯛꯄ ꯀꯩꯗꯧꯒꯦꯕ ꯅꯪꯕꯣ? ꯅꯀꯣꯛꯇꯨ ꯌꯥꯎꯗꯕ꯭ꯔꯕ ꯅꯪ? ꯍꯥ?" ꯁꯤ ꯍꯥꯏꯗꯨꯅ ꯃꯀꯣꯛꯇꯨꯗ ꯏꯜꯂꯤ꯫ "ꯑꯁ, ꯑꯩꯈꯣꯏꯗꯤ ꯌꯥꯅ ꯌꯥꯅꯕ ꯆꯥꯒꯤꯅꯤꯌꯦ꯫ ꯃꯤ ꯑꯉꯥꯎꯕꯤꯗꯨꯗꯤ ꯀꯥꯏꯗꯩ ꯆꯥꯅꯤ? ꯑꯩꯅ ꯇꯧꯔꯤ ꯃꯌꯥꯝꯁꯦ ꯍꯌꯦꯡ ꯏꯁꯣꯔꯅ ꯂꯣꯏꯅ ꯎꯔꯝꯗꯣꯏꯅꯤ꯫ ꯑꯗꯨꯅ ꯑꯩꯈꯣꯏꯁꯨ ꯅꯨꯡꯉꯥꯏꯕ ꯃꯇꯝ ꯂꯥꯛꯈꯤꯅꯤ꯫ ꯉꯥꯏꯉꯝꯗꯕ ꯇꯧꯒꯅꯨꯅꯦ ꯅꯨꯄꯤ ꯅꯪꯕꯣ꯫" "ꯇꯥꯖꯅꯤꯡꯗ꯭ꯔꯦꯗ ꯇꯥꯗ, ꯂꯦꯡꯈꯠꯄꯤꯔꯛꯑꯣ ꯌꯥꯔꯦ꯫ ꯏꯃꯨꯡꯁꯦ ꯅꯪꯒ ꯑꯩꯒ ꯈꯛ ꯂꯩꯕꯅꯤ꯫ ꯋꯥꯈꯜ ꯈꯔ ꯈꯔ ꯇꯥꯅꯁꯤꯀꯣ, ꯇꯥꯅꯁꯤ ꯍꯥꯏꯁꯤꯅꯤ꯫ ꯑꯩ ꯋꯥ ꯌꯥꯝꯅ ꯉꯥꯡꯖꯅꯤꯡꯗꯦꯀꯣ ꯑꯩ꯫" ꯁꯤ ꯍꯥꯏꯗꯨꯅ ꯊꯣꯏꯕꯤ ꯀꯥ ꯑꯗꯨꯗꯒꯤ ꯊꯣꯛꯈ꯭ꯔꯦ꯫ ꯅꯤꯡꯊꯦꯝꯅ ꯃꯈꯨꯠꯇꯨꯅ ꯃꯊꯕꯥꯛ ꯃꯄꯥꯗꯨꯗ ꯄꯥꯏꯔꯒ ꯁꯣꯔ ꯑꯆꯧꯕ ꯑꯃ ꯍꯣꯟꯗꯣꯛꯏ꯫ "ꯑꯁ, ꯁꯤꯔꯝꯅꯤꯗ꯫ ꯊꯥꯗꯤ ꯊꯥꯖꯔ ꯃꯥꯜꯂꯦꯍꯦ꯫ ꯑꯁ, ꯑꯩꯗꯤ ꯉꯔꯥꯡ ꯌꯨ ꯉꯥꯎꯃꯟꯗꯅ ꯁꯦꯟ ꯃꯌꯥꯝꯗꯣ ꯂꯣꯏꯅ ꯊꯥꯗꯣꯛꯑꯝꯃꯖꯥꯠꯅꯤꯗꯅ꯫ ꯍꯣꯏꯗ, ꯁꯦꯜꯕꯨ ꯇꯥꯜꯂꯒ ꯐꯪꯗꯣꯔꯁꯤꯕꯨ ꯀꯩꯗꯧ ꯋꯥꯖꯅꯤꯒꯦ?" ꯁꯣꯝꯗꯅ ꯏꯕꯦꯌꯥꯏꯗꯨ ꯉꯥꯡ ꯉꯥꯡꯗꯅ ꯊꯣꯡꯒꯥꯟꯗꯒꯤ ꯆꯪꯉꯛꯏ꯫ "ꯂꯣꯏꯔꯦ, ꯂꯣꯏꯔꯦ, ꯂꯣꯏꯔꯦ, ꯍꯩ ꯍꯩꯗꯤ ꯄꯨꯡꯂꯣꯏ ꯍꯦꯛ ꯂꯣꯏꯔꯦ꯫" ꯃꯥꯡꯒꯣꯟꯗ ꯐꯝꯗꯨꯅ ꯂꯩꯔꯝꯕ ꯊꯧꯕꯅ, "ꯀꯩꯗꯧꯔꯒꯦ ꯏꯃꯥ? ꯀꯩꯅꯣ ꯂꯣꯏꯗꯣꯏꯁꯤꯕꯣ? ꯉꯥꯅꯨ ꯑꯍꯦꯟꯕ, ꯌꯦꯟ ꯑꯇꯣꯞꯄ ꯈꯔ ꯌꯥꯝꯒ ꯂꯩꯁꯤꯟꯈꯤꯁꯦ ꯍꯥꯏꯔꯕ?" "ꯍꯩ, ꯅꯄꯥ ꯊꯣꯔꯥꯏ ꯃꯆꯥ, ꯌꯥꯔꯣꯏꯌꯦ꯫ ꯅꯪꯁꯨ ꯀꯜꯂꯦ ꯅꯆꯤꯟꯗꯣ꯫ ꯂꯥꯏ ꯑꯣꯏꯈ꯭ꯔꯕ ꯅꯄꯥꯗꯣ ꯂꯧꯗꯅ꯫" "ꯑꯁ, ꯑꯩꯈꯣꯏ ꯃꯥꯁꯤꯗꯤꯕ, ꯄꯥꯕꯅ ꯃꯊꯛꯇꯒꯤ ꯇꯥꯕꯗ ꯅꯨꯡꯉꯥꯏꯔꯝꯃꯣꯏꯌꯦ ꯏꯃꯥꯒꯤ ꯋꯥꯗꯣ꯫" "ꯅꯨꯡꯉꯥꯏꯅꯤꯡꯗ꯭ꯔꯒ ꯅꯨꯡꯉꯥꯏꯗꯁꯅꯨ ꯀꯩꯅꯣ꯫ ꯃꯥ ꯀꯅꯥꯅ ꯉꯟꯇꯥ ꯆꯠꯈꯣ ꯍꯥꯏꯒꯦ? ꯅꯣꯏ ꯃꯌꯥꯝꯁꯤ ꯏꯇꯣꯝꯇꯅ ꯌꯣꯛꯄꯗ ꯋꯥꯈꯤꯕꯗꯣ ꯃꯥ ꯎꯈꯤꯕ꯭ꯔꯣ? ꯅꯨꯡꯁꯤꯅꯔꯤꯉꯩꯗꯗꯤ ꯏꯁ ꯑꯃꯨꯛꯇꯣꯏꯕ, ꯏꯕꯦꯌꯥꯏ, ꯁꯤꯔꯁꯨ ꯄꯨꯟꯅ ꯁꯤꯃꯤꯟꯅꯁꯤ, ꯍꯤꯡꯂꯁꯨ ꯄꯨꯟꯅ ꯍꯤꯡꯃꯤꯟꯅꯁꯤ ꯀꯥꯏꯗꯅ꯫ ꯑꯗꯨꯒ ꯃꯥ ꯍꯥꯟꯅ ꯁꯤꯈꯤꯕ ꯅꯠꯇ꯭ꯔꯣ?" "ꯑꯣ, ꯌꯥꯔꯦ, ꯌꯥꯔꯦ, ꯏꯃꯥ, ꯇꯣꯛꯄꯤꯔꯣ꯫ ꯅꯠꯇꯦ, ꯀꯩꯗꯧꯔꯒꯦꯕ? ꯀꯩꯗꯧꯔꯦ ꯍꯥꯏꯕꯅꯣꯕ? ꯏꯃꯥꯅ ꯊꯣꯡꯒꯥꯟꯗꯒꯤ ꯄꯣꯔꯣꯛ ꯁꯣꯜꯂꯒ ꯆꯪꯉꯛꯏꯗꯨꯕꯣ?" "ꯑꯣ, ꯑꯋꯥꯡ ꯂꯩꯀꯥꯏꯒꯤ ꯈꯨꯔꯥ ꯏꯕꯣꯆꯧꯒꯤ ꯃꯆꯥꯅꯨꯄꯥꯗꯣ ꯈꯪꯕ꯭ꯔꯥ? ꯑꯣ, ꯑꯗꯨꯗꯨꯅꯅꯦ, ꯉꯔꯥꯡꯁꯦ ꯃꯣꯏꯒꯤ ꯀꯔꯤꯌꯦ, ꯖꯨꯋꯥꯔ ꯍꯥꯏꯕ꯭ꯔꯥ, ꯑꯗꯨ ꯁꯥꯟꯅꯕꯗ ꯃꯣꯏꯒꯤ ꯒꯥꯔꯤ ꯃꯆꯥ ꯑꯃ ꯂꯩꯕꯗꯣ, ꯑꯗꯨ ꯌꯣꯟꯊꯣꯛꯑꯝꯃꯤꯌꯦ꯫ ꯑꯗꯨꯒꯤ ꯃꯇꯩ ꯃꯅꯥꯎ ꯍꯦꯛꯇ ꯐꯨꯅꯍꯧꯔꯤ꯫ ꯂꯝꯕꯤꯗꯒ ꯅꯨꯄꯤꯗꯨꯁꯨꯅꯦ ꯀꯞꯄꯗ ꯃꯃꯥꯏ ꯃꯃꯤꯠꯀꯗꯣ ꯌꯦꯡꯕ ꯌꯥꯍꯧꯗ꯭ꯔꯦ꯫ ꯅꯨꯄꯥꯗꯨꯅ ꯐꯨꯕꯗ, ꯑꯁ, ꯃꯣꯏꯒꯤ ꯃꯇꯧꯗꯨ ꯎꯕꯗ ꯏꯃꯥꯁꯦ ꯂꯥꯏꯃꯟ ꯀꯥꯡꯉꯤꯗ, ꯑꯇꯣꯝꯕ꯫" "ꯑꯦ, ꯑꯗꯨ ꯍꯥꯏꯔꯒ ꯏꯃꯥ, ꯑꯩꯈꯣꯏ ꯏꯕꯥꯏꯗꯣ ꯖꯨꯋꯥꯔ ꯁꯥꯟꯅꯩ ꯍꯥꯏꯀꯣ ꯃꯤꯅ꯫" ꯏꯕꯦꯌꯥꯏ ꯃꯃꯤꯠꯀꯗꯨ ꯁꯪꯗꯣꯛꯑꯒ, "ꯑꯦ, ꯀꯅꯥꯅ ꯍꯥꯏꯔꯛꯏꯅꯣ ꯍꯥꯏꯁꯤꯕꯣ?" "ꯍꯣꯏ, ꯏꯇꯥꯎ ꯈꯝꯕꯇꯣꯟꯅ ꯍꯥꯏꯔꯛꯄꯅꯦ꯫ ꯏꯃꯥ, ꯅꯍꯥꯟꯗꯣ ꯌꯨꯒ ꯃꯌꯥꯝ ꯊꯛꯆꯤꯜꯂꯒ ꯖꯨꯋꯥꯔ ꯁꯥꯟꯅꯔꯝꯃꯤ ꯏꯃꯥ꯫ ꯑꯗꯨꯕꯨ ꯏꯆꯦꯅ ꯈꯪꯗꯖꯥꯠꯂꯣ?" "ꯈꯪꯉꯝꯒꯅꯤ꯫ ꯅꯆꯦꯗꯨꯁꯨ ꯀꯩꯗꯧ ꯈꯪꯉꯣꯏꯗꯣꯏꯅꯣ? ꯐꯃꯨꯡ ꯑꯃꯠꯇꯗ ꯍꯤꯞꯃꯤꯟꯅꯔꯤꯕ ꯅꯨꯄꯥꯗꯨꯅ ꯇꯧꯕ ꯊꯕꯛꯄꯣ ꯃꯥꯅ ꯀꯩꯗꯧꯕꯩ ꯈꯪꯉꯣꯏ?" "ꯑꯁ, ꯑꯗꯨꯗꯤ ꯏꯃꯥ, ꯏꯆꯦꯗ ꯈꯔ ꯍꯥꯏꯈꯣ꯫ ꯅꯠꯇ꯭ꯔꯗꯤ ꯏꯃꯨꯡꯗꯣ ꯌꯥꯝ ꯋꯥꯔꯅꯤ꯫ ꯍꯥꯏꯖꯍꯧꯀꯣ ꯏꯃꯥ, ꯍꯌꯦꯡꯋꯥꯏ ꯏꯃꯨꯡꯒ ꯈꯝ ꯊꯦꯡꯅ ꯋꯥꯔꯀꯥꯟꯗ ꯋꯥꯔꯛꯄ ꯀꯩꯁꯨ ꯌꯥꯔꯣꯏꯀꯣ ꯏꯕꯥꯏꯗꯣ꯫ ꯏꯕꯥꯏꯗꯣ ꯀꯧꯔꯒ ꯐꯖꯅ ꯋꯥꯔꯛꯑꯣ ꯏꯃꯥꯅ꯫" ꯁꯤ ꯍꯥꯏꯗꯨꯅ ꯊꯧꯕꯗꯣ ꯊꯣꯡꯒꯥꯜꯂꯣꯝꯗ ꯆꯠꯈ꯭ꯔꯦ꯫ ꯏꯕꯦꯌꯥꯏꯁꯨ ꯋꯥꯈꯜ ꯈꯟꯗꯨꯅ ꯂꯩꯍꯧꯏ꯫ ꯅꯨꯡꯊꯤꯜꯒꯤ ꯃꯇꯝꯅꯤ꯫ ꯊꯣꯏꯕꯤꯗꯨ ꯏꯪꯈꯣꯜ ꯃꯇꯦꯛ ꯑꯃ ꯂꯩꯕꯗꯨꯗ ꯏꯟꯁꯥꯡ ꯈꯔ ꯊꯥꯒꯦ ꯍꯥꯏꯗꯨꯅ ꯂꯩꯕꯥꯛ ꯑꯗꯨ ꯇꯧꯗꯨꯅ ꯁꯦꯝꯃꯤ꯫ ꯅꯤꯡꯊꯦꯝꯗꯤ ꯅꯨꯄꯥꯅꯤ ꯍꯥꯏꯖꯕꯒꯤ ꯋꯥꯅꯤ, ꯏꯃꯨꯡꯒꯤ ꯊꯕꯛ ꯃꯇꯦꯡ ꯄꯥꯡꯕ ꯁꯨꯡꯌꯥꯎ ꯌꯥꯎꯗꯦ꯫ ꯃꯥꯒꯤ ꯍꯥꯏꯕꯕꯨ ꯅꯣꯡꯉꯥꯟꯕꯒ ꯂꯩꯀꯥꯏ ꯀꯣꯏꯕ, ꯆꯥꯛ ꯆꯥꯕꯒꯤ ꯃꯇꯝ ꯌꯧꯕꯒ ꯃꯌꯨꯝꯗ ꯍꯟꯖꯤꯜꯂꯛꯄ, ꯅꯨꯡꯊꯤꯜꯒꯤ ꯃꯇꯝꯗꯅ ꯖ꯭ꯋꯥꯔ ꯁꯥꯟꯅꯕ ꯆꯠꯄ, ꯑꯁꯤꯅ ꯃꯥꯒꯤ ꯃꯊꯧꯅꯤ꯫ ꯊꯣꯏꯕꯤꯁꯨ ꯏꯃꯨꯡꯒꯤ ꯃꯥꯅ ꯉꯝꯕ ꯊꯕꯛꯈꯩꯗꯤ ꯂꯣꯏꯅ ꯇꯧꯁꯤꯜꯂꯤ꯫ ꯅꯤꯡꯊꯦꯝ ꯍꯀꯥꯝ ꯋꯥ ꯋꯥ ꯆꯟꯗꯨꯅ ꯏꯃꯨꯡꯗꯒꯤ ꯊꯣꯛꯂꯛꯏ꯫ "ꯊꯣꯏꯕꯤ! ꯊꯣꯏꯕꯤ! ꯀꯗꯥꯏ ꯂꯩꯈ꯭ꯔꯒꯦ ꯃꯁꯤ ꯅꯨꯄꯤꯁꯤꯕꯣ?" "ꯍꯣ, ꯇꯥꯔꯦ, ꯇꯥꯔꯦ꯫" ꯁꯤ ꯍꯥꯏꯗꯨꯅ ꯊꯣꯏꯕꯤ ꯇꯧꯔꯤꯕ ꯊꯕꯛꯇꯨ ꯇꯣꯛꯇꯨꯅ ꯅꯤꯡꯊꯦꯝꯒꯤ ꯃꯅꯥꯛ ꯇꯝꯅ ꯆꯪꯉꯛꯏ꯫ "ꯑꯣꯍꯣ, ꯆꯠꯄꯤꯗꯧꯔꯕ꯭ꯔꯣ? ꯂꯥꯛ ꯂꯥꯛꯇꯅ ꯀꯧꯔꯛꯏꯁꯤꯕꯣ?" "ꯇꯥꯅꯤꯡꯗꯦꯁꯦ꯫ ꯑꯝꯇ ꯀꯗꯥꯏꯅꯣ ꯁꯦꯜ ꯈꯔ ꯄꯤꯔꯛꯑꯣꯁꯦ꯫" "ꯑꯦ, ꯑꯩꯗꯤ ꯀꯥꯏꯗꯤ ꯁꯦꯜ? ꯂꯩꯇꯦ, ꯂꯩꯇꯦ, ꯁꯦꯜꯒ ꯑꯝꯇ ꯂꯩꯇꯦ꯫ ꯀꯔꯤ ꯁꯨꯗꯅ ꯂꯩꯗꯧꯔꯤꯕ ꯁꯦꯜꯅꯣ? ꯏꯄꯥꯝꯗꯒꯤ ꯂꯧꯃꯟꯗꯅ ꯏꯀꯥꯏꯖꯔꯦ꯫ ꯊꯕꯛ ꯁꯨ ꯍꯥꯏꯕꯗꯤ ꯌꯥꯗꯦ, ꯑꯗꯨꯒ ꯏꯁ, ꯁꯦꯜ ꯄꯤꯌꯨ ꯀꯥꯏꯅ꯫" "ꯍꯣꯏ, ꯑꯩꯁꯨ ꯏꯕꯥꯏꯅ ꯒꯥꯔꯤ ꯂꯩꯒꯦ ꯍꯥꯏꯕꯗꯣ, ꯑꯗꯨ ꯂꯩꯔꯒ ꯁꯨꯕ ꯍꯧꯗꯣꯔꯕꯅꯦ꯫" "ꯏꯁ, ꯒꯥꯔꯤ ꯂꯩꯕꯗꯣ ꯏꯄꯥꯝꯂꯣꯝꯗꯒꯤꯅꯦ꯫ ꯃꯤꯒꯤꯁꯨ ꯌꯨꯝ ꯑꯃ ꯄꯥꯜꯂꯤꯕꯅꯦ꯫ ꯁꯦꯜ ꯂꯩ ꯂꯩꯇꯦ ꯈꯪꯗꯅ ꯒꯥꯔꯤꯗꯣ ꯈꯨꯗꯛꯇ ꯂꯩꯔꯛꯑꯣꯏꯌꯦ꯫ ꯒꯥꯔꯤꯗꯣ ꯂꯩꯕꯗ ꯁꯦꯜ ꯈꯔꯇ ꯑꯣꯏꯔꯁꯨ ꯃꯇꯦꯡ ꯑꯣꯏꯅꯕ ꯊꯕꯛ ꯁꯨꯕ ꯆꯠꯂꯣ ꯍꯥꯏꯕꯗꯤ ꯌꯥꯗꯦꯅꯦ꯫ ꯒꯥꯔꯤ ꯉꯥꯏꯔꯤꯕꯅꯤ ꯁꯥꯗꯅ ꯅꯣꯡꯉꯥꯟꯕꯗꯒꯤ ꯅꯨꯃꯤꯠ ꯇꯥꯕ ꯐꯥꯎꯕ ꯖ꯭ꯋꯥꯔ ꯁꯥꯟꯅꯕ ꯆꯠꯇꯅ ꯂꯩ ꯍꯥꯏꯕꯅꯤꯗ꯫" "ꯅꯪꯒ ꯉꯥꯡꯅꯕ ꯉꯝꯕ ꯅꯠꯇꯦ꯫ ꯌꯥꯔꯦ, ꯌꯥꯔꯦ, ꯆꯠꯂꯦ꯫" ꯁꯤ ꯍꯥꯏꯗꯨꯅ ꯅꯤꯡꯊꯦꯝ ꯊꯣꯏꯕꯤꯒꯤ ꯋꯥ ꯃꯈꯥ ꯇꯥꯕ ꯅꯪꯗꯈꯩ ꯆꯦꯟꯆꯠ ꯇꯧꯗꯨꯅ ꯊꯣꯛꯈ꯭ꯔꯦ꯫ "ꯃꯁꯤꯒꯤ ꯅꯨꯄꯥꯁꯤꯕꯨ ꯀꯔꯝ ꯀꯥꯟꯗ ꯐꯔꯛꯇꯣꯏꯅꯣꯕ ꯑꯩꯕꯣ? ꯑꯩꯀꯣ, ꯑꯩ ꯄꯦꯜꯂꯕꯅꯦ ꯍꯥꯏꯁꯤꯅꯦ ꯑꯩ꯫" ꯁꯣꯝꯗꯅ ꯅꯤꯡꯊꯦꯝꯗꯣ ꯏꯕꯦꯌꯥꯏ ꯍꯣꯏ ꯇꯝꯅ ꯂꯥꯛꯏ꯫ ꯂꯝꯕꯤꯗ ꯆꯠꯅ ꯆꯠꯅ ꯋꯥꯈꯜ ꯈꯟꯖꯩ꯫ "ꯑꯩꯕꯨ, ꯑꯁ, ꯀꯔꯤ ꯍꯥꯏꯔꯒ ꯂꯧꯗꯣꯏꯅꯣ ꯇꯧꯔꯤꯁꯤꯕꯣ? ꯏꯅꯦꯝꯄꯣꯛꯅꯤ ꯇꯧꯔꯤꯗꯨꯅ ꯑꯆꯨꯝꯕꯇꯅꯤ ꯍꯥꯏꯔꯛꯇꯣꯏꯁꯦ꯫ ꯑꯁ, ꯑꯗꯨꯒꯤ ꯍꯅꯨꯕꯤꯗꯣ ꯂꯩꯔꯝꯗ꯭ꯔꯗꯤ ꯐꯔꯅꯤꯗ꯫ ꯑꯁꯨꯝꯅ ꯋꯥꯈꯜ ꯇꯧꯗꯨꯅ ꯁꯨꯝ ꯂꯥꯛꯄꯗ ꯏꯕꯦꯌꯥꯏ ꯍꯣꯏꯒꯤ ꯒꯦꯠ ꯌꯧꯔꯦ꯫ ꯅꯤꯡꯊꯦꯝꯁꯨ ꯐꯠ ꯂꯥꯎꯅ ꯆꯪꯁꯤꯟꯗꯦ꯫ ꯒꯦꯠꯇ ꯉꯥꯏꯍꯥꯛ ꯂꯦꯞꯇꯨꯅ ꯂꯩ꯫ ꯃꯅꯤꯡꯂꯣꯝꯗꯒꯤ ꯏꯕꯦꯌꯥꯏꯅ, "ꯍꯥꯏ, ꯀꯅꯥꯅꯣ? ꯀꯩ ꯍꯨꯔꯥꯟꯒꯦ ꯍꯥꯏꯔꯤꯕꯅꯣ? ꯅꯠꯇ꯭ꯔꯒ ꯅꯨꯄꯤ ꯂꯨꯝꯕ ꯂꯥꯛꯏꯔꯣ ꯃꯤꯒꯤ ꯒꯦꯠꯁꯤꯗ ꯂꯦꯞꯇꯅ ꯂꯩꯔꯤꯁꯦ? ꯅꯨꯄꯤ ꯂꯨꯝꯕꯒꯤ ꯑꯣꯏꯔꯒꯗꯤꯅꯦ, ꯑꯩꯈꯣꯏ ꯌꯨꯝꯗꯗꯤ ꯂꯩꯁꯥꯕꯤ ꯂꯩꯇꯦ꯫ ꯆꯠꯂꯣ, ꯆꯠꯂꯣ꯫" ꯅꯤꯡꯊꯦꯝꯁꯨ ꯇꯞꯅ ꯂꯩꯊꯣꯔꯛꯏ꯫ ꯏꯕꯦꯌꯥꯏ ꯑꯣꯏꯔꯝꯕꯗꯨꯗ ꯂꯝꯕꯤꯅꯤ ꯀꯥꯎꯈ꯭ꯔꯦ꯫ ꯂꯝꯕꯤꯗ ꯁꯥꯡꯅ ꯇꯤꯡꯊꯣꯛꯇꯨꯅ ꯈꯨꯔꯨꯝꯃꯛꯏ꯫ ꯃꯇꯧꯗꯨꯗ ꯏꯕꯦꯌꯥꯏꯁꯨ ꯇꯍꯥ ꯇꯍꯥ, "ꯍꯩꯃꯥ, ꯀꯩꯅꯣꯅꯦ ꯇꯧꯔꯤꯁꯤꯕꯣ? ꯍꯩ, ꯅꯤꯡꯊꯦꯝ ꯅꯠꯇ꯭ꯔꯅꯦ? ꯍꯩ, ꯅꯤꯡꯊꯦꯝ! ꯍꯧꯒꯠꯂꯨꯅꯦ! ꯀꯔꯤꯅꯣ ꯍꯥ ꯂꯝꯕꯤꯁꯤꯗ? ꯍꯩ, ꯍꯧꯒꯠꯂꯣ! ꯏꯃꯨꯡ ꯆꯪꯒꯦꯗꯤ ꯂꯩꯇꯗꯅ ꯅꯔꯥ ꯂꯩꯔꯕ ꯑꯃꯒꯨꯝ ꯂꯦꯞꯇꯅ ꯂꯩꯔꯤꯗꯤ ꯀꯔꯤꯅꯣ? ꯆꯪꯉꯨ, ꯆꯪꯉꯨ, ꯆꯪꯉꯨ꯫ ꯁ꯭ꯋꯥꯏꯗꯒ ꯊꯧꯒꯜꯂꯣꯟ ꯐꯕꯒ ꯁꯥꯖꯤꯜꯂꯛꯇꯅ ꯀꯩꯅꯣꯝꯃ ꯅꯤꯔꯝꯗꯥꯏꯒꯤ꯫ ꯆꯪꯉꯣ, ꯆꯪꯉꯣ, ꯆꯪꯉꯣ ꯏꯃꯨꯡꯂꯣꯝꯗ꯫ ꯀꯩꯅꯣꯝꯃ ꯂꯧꯕꯗꯤ ꯁꯣꯏꯗꯅ ꯂꯥꯛꯏ ꯑꯣꯏꯔꯝꯒꯅꯤ꯫ ꯃꯔꯝ ꯂꯩꯇꯅ ꯂꯥꯛꯑꯣꯏꯕ꯫ ꯎꯆꯤ ꯆꯥꯛꯍꯣꯟ ꯑꯣꯏ ꯇꯧꯔꯗꯅ꯫ ꯅꯪꯅꯅꯦ, ꯄꯨꯃꯟꯗꯅ ꯄꯨꯅꯤꯡꯉꯥꯏꯒ ꯂꯩꯇ꯭ꯔꯕꯅꯤ꯫ ꯂꯥꯛꯑꯣ, ꯂꯥꯛꯑꯣ, ꯂꯥꯛꯑꯣ꯫ ꯀꯔꯤ ꯂꯩꯕꯅꯣ ꯌꯦꯡꯉꯨꯔꯁꯤ꯫" ꯋꯥꯍꯩꯁꯤ ꯍꯥꯏ ꯍꯥꯏꯗꯨꯅ ꯆꯪꯈ꯭ꯔꯦ ꯌꯨꯝ ꯇꯝꯅ꯫ ꯅꯤꯡꯊꯦꯝꯁꯨ ꯂꯨꯈꯝ ꯍꯥꯏꯔꯞ ꯅꯥꯜꯂꯒ ꯆꯪꯉꯛꯏ꯫ "ꯃꯧ, ꯐꯤꯗꯥ ꯑꯃꯇ ꯄꯨꯊꯣꯔꯛꯎ ꯍꯩ, ꯀꯇꯟ ꯑꯃ ꯂꯥꯛꯑꯦ꯫" ꯏꯕꯦꯌꯥꯏꯒꯤ ꯋꯥꯗꯣ ꯇꯥꯕꯗ ꯅꯤꯡꯊꯦꯝꯅ, "ꯏꯃꯥ, ꯀꯇꯟ ꯍꯥꯏꯕ ꯅꯠꯇꯤꯌꯦ꯫ ꯑꯩꯒꯤ ꯃꯤꯡꯗꯣ ꯅꯤꯡꯊꯦꯝ ꯍꯥꯏꯕꯅꯦ꯫ ꯏꯃꯥꯗꯤ ꯑꯍꯜꯒ ꯑꯣꯏꯔꯛꯄꯁꯤꯗ ꯀꯥꯎꯔ ꯃꯥꯜꯂꯦ꯫" "ꯍꯣ, ꯃꯌꯥꯝꯒꯤꯅ ꯅꯤꯡꯊꯦꯝ ꯀꯧꯔꯕꯁꯨꯅꯦ, ꯑꯩꯒꯤꯅ ꯀꯇꯟ꯫ ꯌꯥꯔꯦꯀꯣ? ꯑꯍꯩ ꯑꯄꯥ ꯁꯥꯗꯅ ꯁꯦꯝꯗꯣꯔꯛꯀꯅꯨ, ꯇꯥꯅꯤꯡꯕ ꯑꯣꯏꯗꯦꯀꯣ ꯑꯩ꯫" ꯂꯩꯔꯥꯡꯇꯣꯟꯅ ꯐꯤꯗꯥ ꯑꯃ ꯄꯨꯊꯣꯔꯛꯏ, ꯑꯗꯨꯒ ꯍꯔꯥꯎ ꯍꯔꯥꯎ ꯀꯧꯔꯛꯏ꯫ "ꯅꯤꯡꯊꯦꯝ, ꯂꯥꯛꯏꯔꯣ? ꯐꯝꯃꯣ, ꯐꯝꯃꯣ ꯁꯤꯗ꯫ ꯑꯩ ꯆꯥꯒ ꯂꯣꯜꯂꯛꯀꯦ꯫" "ꯂꯣꯜꯂꯨꯅꯨ, ꯂꯣꯜꯂꯨꯅꯨ꯫ ꯃꯉꯣꯟꯗ ꯆꯥ ꯂꯣꯜꯂꯒ ꯄꯤꯊꯛꯇꯧ ꯁꯔꯨꯛꯅꯦ, ꯆꯥ ꯂꯣꯟꯗꯧꯔꯤꯕ ꯃꯄꯣꯠ ꯃꯆꯩꯗꯣ ꯆꯦꯈꯥꯎ ꯑꯃꯗ ꯍꯥꯞꯄꯒ ꯄꯤꯈꯣ, ꯏꯆꯥꯅꯨꯄꯤꯗꯨꯒ ꯊꯛꯆꯅꯕ꯫" "ꯑꯧ, ꯑꯗꯨꯁꯨ ꯌꯥꯏꯌꯦ, ꯏꯇꯩꯃ꯫" ꯂꯩꯔꯥꯡꯇꯣꯟꯁꯨ ꯅꯣꯛꯑꯝꯃꯒ ꯆꯪꯈ꯭ꯔꯦ꯫ "ꯀꯩꯗꯧꯔꯕ, ꯀꯩꯗꯧꯔꯕ? ꯍꯥꯏꯔꯛꯑꯣ꯫ ꯀꯩ ꯃꯔꯝꯒꯤ ꯂꯥꯛꯏꯅꯦꯕ?" "ꯏꯃꯥ, ꯊꯣꯏꯕꯤꯗꯣ ꯉꯥꯅꯨ ꯆꯥꯅꯤꯡꯉꯤ꯫ ꯑꯗꯨꯒꯤ ꯉꯥꯅꯨ ꯑꯝꯇ ꯂꯧꯔꯨꯆꯣꯅ ꯍꯥꯏꯔꯛꯄ꯫ ꯑꯗꯨꯒꯤ꯫" "ꯀꯔꯤ? ꯑꯩꯈꯣꯏ ꯊꯣꯏꯕꯤꯗꯣ ꯉꯥꯅꯨ ꯆꯥꯒꯦꯕ? ꯃꯥꯕꯨ ꯉꯥꯅꯨ ꯆꯥꯗꯗꯥꯏꯅꯦ?" "ꯍꯧꯖꯤꯛꯇꯤ ꯆꯥꯔꯦ, ꯏꯃꯥ꯫ ꯆꯥꯗꯕ ꯀꯨꯏꯔꯦ, ꯆꯥꯁꯦ ꯍꯥꯏꯕ꯫ ꯑꯗꯨꯗ ꯁꯤꯗꯒꯤ ꯂꯧꯔꯨꯆꯣꯅ ꯂꯥꯛꯄꯅꯦ, ꯏꯃꯥ꯫" "ꯐꯔꯦ, ꯐꯔꯦ, ꯂꯩꯔꯝꯃꯨ꯫ ꯏꯃꯥ ꯑꯇꯣꯝꯕ ꯀꯧꯊꯣꯛꯑꯒꯅꯦ ꯐꯥꯍꯟꯒꯦ꯫" "ꯍꯣꯏ, ꯏꯃꯥ꯫" ꯑꯁꯨꯝꯅ ꯅꯤꯡꯊꯦꯝꯅ ꯍꯥꯏꯖꯤꯟꯗꯨꯅ ꯊꯧꯕꯅ ꯉꯥꯅꯨ ꯂꯥꯕ ꯑꯆꯧꯕ ꯑꯃ ꯐꯥꯗꯨꯅ ꯄꯤꯔꯛꯏ꯫ "ꯏꯕꯥꯏ, ꯄꯥꯎ ꯌꯥꯝ ꯇꯥꯏꯀꯣ ꯏꯕꯥꯏꯒꯤ?" "ꯏꯁ, ꯀꯔꯤ ꯄꯥꯎꯅꯣꯅꯦ ꯑꯇꯣꯝꯕ?" "ꯏꯕꯥꯏꯗꯣ꯫" ꯏꯕꯦꯌꯥꯏꯅ ꯃꯔꯛ ꯊꯠꯅ, "ꯑꯇꯣꯝꯕ, ꯆꯪꯉꯣ, ꯆꯪꯉꯣ, ꯅꯪꯁꯨ ꯏꯃꯨꯡꯗ꯫ ꯅꯊꯧ ꯇꯧꯖꯧꯔꯣ, ꯆꯠꯂꯣ꯫ ꯅꯕꯥꯏꯁꯦ ꯏꯃꯥꯒ ꯁꯥꯔꯒꯦ ꯋꯥꯔꯤꯗꯣ꯫" ꯊꯧꯕꯁꯨ ꯋꯥ ꯃꯈꯥ ꯇꯥꯔꯝꯗꯅ ꯆꯪꯈ꯭ꯔꯦ ꯏꯃꯨꯡꯂꯣꯝꯗ꯫ "ꯅꯤꯡꯊꯦꯝ, ꯏꯃꯥ ꯋꯥ ꯈꯔ ꯍꯥꯏꯒꯦ ꯉꯁꯤꯗꯤ꯫" "ꯍꯥꯏꯕꯤꯌꯨ ꯏꯃꯥ꯫" "ꯅꯈꯣꯏꯒꯤ ꯑꯗꯨꯃꯥꯏꯅ ꯀꯌꯥꯝ ꯀꯨꯏꯅ ꯂꯩꯕ ꯌꯥꯗꯧꯔꯤꯒꯦ? ꯌꯥꯔꯣꯏꯀꯣ꯫ ꯑꯗꯨꯝꯅ ꯁꯨꯝ ꯂꯩꯕꯗꯤ ꯀꯩꯗꯧꯅꯨꯡꯗꯁꯨ ꯌꯥꯔꯣꯏ꯫ ꯑꯗꯨꯅ ꯅꯕꯥꯏꯅ ꯒꯥꯔꯤꯗꯣ ꯂꯩꯗ꯭ꯔꯤꯕ ꯐꯥꯎꯕꯗꯤꯅꯦ, ꯀꯔꯤꯅꯣ, ꯊꯕꯛ ꯈꯔ ꯆꯠꯇꯅ ꯌꯨꯝ ꯄꯨꯅꯕ ꯍꯣꯠꯅꯧꯅꯦ ꯅꯪꯕꯣ꯫ ꯅꯠꯇꯦ, ꯍꯧꯖꯤꯛꯄꯨ ꯑꯉꯥꯡ ꯃꯆꯥꯗꯧꯅ ꯀꯣꯏꯆꯠ ꯆꯠꯇꯅ ꯂꯩꯕꯒꯤ ꯃꯇꯝꯂꯕ? ꯇꯧꯅꯨꯀꯣ, ꯇꯧꯅꯨ꯫ ꯒ꯭ꯌꯥꯟ ꯇꯥꯗꯕ ꯇꯧꯅꯨ꯫ ꯁꯥꯃꯨ ꯃꯊꯨꯟꯗ ꯄꯦꯅꯥ ꯈꯣꯡꯕ ꯇꯥꯍꯟꯒꯅꯨꯀꯣ꯫ ꯏꯃꯥꯒꯤ ꯋꯥꯁꯦ꯫ ꯌꯥꯔꯦ, ꯌꯥꯔꯦ꯫ ꯆꯠꯆꯔꯣ, ꯆꯠꯆꯔꯣ ꯅꯪꯁꯨ꯫" ꯅꯤꯡꯊꯦꯝ ꯀꯔꯤꯁꯨ ꯍꯥꯏꯔꯝꯗ ꯆꯠꯈ꯭ꯔꯦ꯫ ꯅꯨꯃꯤꯗꯥꯡꯒꯤ ꯃꯇꯝꯅꯤ, ꯊꯦꯡꯂꯕ ꯐꯥꯎꯕ ꯅꯤꯡꯊꯦꯝ ꯌꯨꯝꯗ ꯍꯟꯖꯤꯜꯂꯛꯇ꯭ꯔꯤ꯫ ꯊꯣꯏꯕꯤꯁꯨ ꯇꯧꯐꯝ ꯈꯪꯗ ꯃꯈꯨꯠꯅ ꯂꯥꯇꯤꯟ ꯑꯃ ꯄꯥꯏꯗꯨꯅ ꯅꯤꯡꯊꯦꯝꯕꯨ ꯍꯜꯂꯛꯄ ꯉꯥꯏꯔꯦ꯫ ꯇꯥꯟꯖꯥꯗꯨꯗ ꯅꯤꯡꯊꯦꯝꯁꯨ ꯌꯨ ꯉꯥꯎꯔꯤ ꯉꯥꯎꯔꯤ ꯍꯜꯂꯛꯑꯝꯃꯤ꯫ ꯃꯇꯧꯗꯨ ꯎꯕꯗ ꯊꯣꯏꯕꯤꯗꯤ ꯈꯣꯏꯁꯥꯎꯅꯔꯦ꯫ "ꯀꯔꯤꯅꯣ ꯇꯧꯕꯤꯔꯛꯏꯁꯤꯕꯣ? ꯇꯥꯗ, ꯌꯨꯝꯁꯤꯗ ꯏꯇꯣꯝꯇ ꯂꯩꯍꯧꯏ ꯈꯪꯕꯤꯗ꯭ꯔꯕꯣ? ꯍꯟꯗꯛ ꯃꯔꯛꯇꯤ ꯌꯨꯝꯗ ꯍꯜꯂꯛꯄꯒꯁꯦ ꯊꯦꯡꯅ ꯊꯦꯡꯅ ꯍꯟꯖꯤꯜꯂꯛꯇꯅ ꯀꯨꯁꯤꯔꯥꯁꯤ ꯌꯥꯝꯅ ꯇꯧꯏꯁꯤꯕꯣ?" ꯅꯤꯡꯊꯦꯝꯁꯨ ꯌꯨ ꯉꯥꯎꯔꯤ ꯉꯥꯎꯔꯤ ꯈꯨꯝꯃꯛꯏ꯫ "ꯊꯣꯏꯕꯤ, ꯑꯩꯁꯦ ꯁꯦꯜ ꯊꯣꯛꯅꯕ ꯊꯕꯛ ꯊꯤꯕ ꯆꯠꯄꯅꯦ꯫ ꯑꯗꯨꯗ ꯑꯩꯒꯤ ꯃꯔꯨꯞ ꯈꯔꯅ ꯃꯆꯥ ꯑꯃꯃꯝꯇꯪ ꯄꯥꯏꯈꯤꯁꯦ ꯍꯥꯏꯕꯗꯨꯗ ꯅꯨꯡꯉꯥꯏꯃꯟꯗꯗꯅ ꯄꯥꯏꯔꯛꯄꯅꯦꯕ꯫" "ꯑꯣꯏꯗꯕꯗꯣ ꯈꯤꯠ ꯉꯥꯡꯕꯤꯔꯅꯨ ꯌꯥꯔꯦ꯫ ꯏꯃꯨꯡ ꯆꯪꯅꯕ ꯇꯧꯁꯤꯁꯦ꯫" "ꯉꯁꯥꯏꯗꯣ ꯏꯅꯦꯝꯕꯣꯛꯀꯤ ꯃꯅꯥꯛꯇ ꯆꯠꯂꯨꯏ꯫ ꯅꯪꯅ ꯄꯤꯔꯛꯑꯣ ꯍꯥꯏ ꯍꯥꯏꯔꯒ ꯉꯥꯅꯨ ꯐꯖꯕ ꯑꯃ ꯂꯧꯔꯦ꯫ ꯑꯗꯨꯒ ꯉꯥꯅꯨꯗꯣ꯫" ꯊꯣꯏꯕꯤ ꯄꯥꯈꯠꯅ, "ꯉꯥꯅꯨ ꯀꯩꯗꯧꯔꯕ? ꯀꯩꯗꯧꯔꯒꯦꯕ, ꯌꯣꯟꯊꯣꯛꯈ꯭ꯔꯕ꯭ꯔꯕ?" "ꯌꯣꯟꯊꯣꯛꯇꯦꯗ꯫ ꯑꯩꯒꯤ ꯃꯔꯨꯞꯁꯤꯡꯗꯨꯅ ꯆꯥꯒꯦ ꯍꯥꯏꯕꯗꯨꯗ ꯄꯤꯊꯣꯛꯈ꯭ꯔꯦ, ꯑꯩꯅ ꯅꯨꯡꯁꯤꯗꯅ꯫" ꯊꯣꯏꯕꯤ ꯃꯔꯥꯏꯕꯛꯇ ꯃꯈꯨꯠꯅ ꯊꯥꯖꯤꯟꯖꯔꯒ, "ꯑꯣ, ꯊꯣꯏꯕꯤ, ꯑꯩꯒꯤ ꯂꯥꯏꯕꯛꯁꯦ ꯄꯦꯜꯂꯦꯗꯀꯣ꯫ ꯑꯩ ꯍꯥꯏꯁꯤꯅꯤ, ꯑꯩ꯫ ꯂꯥꯛꯑꯣ ꯌꯥꯔꯦ, ꯆꯪꯉꯁꯤ꯫" ꯁꯤ ꯍꯥꯏꯗꯨꯅ ꯅꯤꯡꯊꯦꯝꯕꯨ ꯁꯣꯔꯣ ꯁꯣꯔꯣ ꯆꯤꯡꯗꯨꯅ ꯉꯝꯕꯣꯏ ꯉꯝꯗꯕꯣꯏ ꯏꯃꯨꯡ ꯇꯝꯅ ꯄꯨꯁꯤꯟꯈ꯭ꯔꯦ꯫ ꯑꯁꯨꯝꯅ ꯃꯇꯝ ꯈꯔꯒꯤ ꯃꯇꯨꯡꯗ JCB ꯑꯃꯁꯨ ꯂꯩꯔꯦ꯫ ꯅꯧꯔꯤꯉꯩꯗꯗꯤ ꯁꯦꯜ ꯈꯔꯕꯨ ꯇꯥꯜꯂꯝꯃꯤ ꯅꯤꯡꯊꯦꯝꯗꯣ꯫ ꯑꯗꯨꯕꯨ ꯀꯨꯏꯁꯤꯜꯂꯛꯄꯗꯒꯤꯗꯤ ꯊꯕꯛ ꯁꯨꯕꯗ ꯐꯪꯉꯛꯄ ꯁꯦꯜꯗꯨꯅ ꯖꯨꯋꯥꯔꯗ ꯍꯦꯟꯅ ꯍꯦꯟꯅ ꯃꯥꯡꯍꯜꯂꯛꯄ ꯑꯣꯏꯔꯦ꯫ ꯅꯨꯃꯤꯗꯥꯡꯒꯤ ꯃꯇꯝꯗꯅꯤ꯫ ꯊꯣꯏꯕꯤꯒ ꯅꯤꯡꯊꯦꯝꯒꯗꯨ ꯈꯠꯅꯔꯤ꯫ "ꯊꯕꯛ ꯁꯨꯕꯗ ꯐꯪꯉꯛꯄ ꯁꯦꯜ ꯃꯌꯥꯝꯁꯦ ꯅꯪꯅ ꯅꯣꯡꯃꯇ ꯌꯨꯝꯁꯤꯗ ꯄꯨꯁꯤꯜꯂꯛꯈꯤꯗ꯭ꯔꯕꯅꯤ꯫ ꯅꯠꯇꯦ, ꯅꯪꯁꯤꯕꯨ ꯀꯔꯝꯕ ꯅꯨꯄꯥꯅꯣ ꯍꯥꯏꯕ? ꯑꯁꯨꯛ ꯌꯥꯝꯅ ꯐꯠꯇꯕ ꯅꯨꯄꯥꯁꯤꯕꯣ꯫ ꯌꯥꯔꯦ ꯅꯨꯄꯤ, ꯑꯩꯁꯨ ꯁꯦꯜ ꯈꯔ ꯐꯪꯒꯗ꯭ꯔꯅ ꯇꯧꯕꯅꯤ꯫ ꯑꯗꯣ ꯐꯪꯗ꯭ꯔꯦ ꯌꯥꯔꯦ꯫ ꯁꯦꯜꯕꯨ ꯀꯩꯅꯣ, ꯇꯥꯜꯂꯒ ꯐꯪꯒꯗꯕꯅꯦ꯫ ꯃꯗꯨꯗ ꯃꯇꯝ ꯊꯥꯗꯗꯧ ꯅꯠꯇꯦꯀꯣ꯫ ꯀꯔꯤꯒꯤ ꯐꯪꯕ? ꯍꯥ? ꯀꯗꯥꯏꯗꯒꯤ ꯐꯪꯗꯣꯏꯕ ꯁꯦꯜꯅꯣꯕ? ꯇꯥꯜꯂꯒ ꯁꯨꯝ ꯃꯥꯡꯍꯟꯕꯁꯤꯕꯨ ꯅꯪꯅ ꯖꯨꯋꯥꯔꯗ ꯅꯨꯃꯤꯠ ꯈꯨꯗꯤꯡ ꯊꯥꯗꯣꯛꯄ ꯅꯠꯇ꯭ꯔꯕ? ꯑꯣ, ꯌꯥꯔꯦ, ꯌꯥꯔꯦꯕꯁꯦ꯫ ꯑꯗꯨꯏ ꯁꯔꯨꯛ ꯅꯣꯏꯗ ꯆꯠꯂꯨꯁꯤ ꯂꯥꯛꯑꯣ꯫ ꯑꯦ, ꯀꯩꯗꯧꯕ ꯍꯧꯖꯤꯛꯄꯣ? ꯏꯕꯥꯏꯒꯤ ꯒꯥꯔꯤ ꯑꯆꯧꯕꯗꯣ ꯑꯝꯇ ꯂꯧꯔꯨꯁꯤ꯫ ꯑꯁꯨꯛ ꯌꯥꯝꯅ ꯊꯦꯡꯉꯀꯥꯟꯁꯤꯗ ꯏꯃꯥꯅ ꯆꯩꯔꯛꯅꯕ ꯇꯧꯔꯛꯑꯅꯨꯀꯣ, ꯇꯥꯅꯤꯡꯗꯦ ꯑꯩ꯫ ꯊꯣꯏꯕꯤ, ꯅꯪꯕꯨ ꯆꯠꯇꯕ ꯌꯥꯗꯕꯅꯦ ꯍꯥꯏꯕꯅꯦ꯫ ꯀꯩ ꯃꯔꯝꯒꯤꯅꯣꯕ ꯆꯠꯇꯕ ꯌꯥꯗ꯭ꯔꯤꯁꯦ? ꯍꯥ? ꯍꯌꯦꯡꯗꯣ ꯑꯩꯈꯣꯏ ꯊꯕꯛ ꯁꯨꯕ ꯀꯥꯡꯕꯨꯗꯣ ꯀꯣꯏꯕ ꯆꯠꯂꯨꯁꯤ ꯍꯥꯏꯌꯦꯕ꯫ ꯑꯗꯨꯗ ꯑꯩꯗꯤ ꯒꯥꯔꯤ ꯂꯩꯇꯕꯅꯤꯅ ꯏꯕꯥꯏꯒꯤꯗꯣ ꯋꯥꯏꯔꯨꯁꯦꯕ, ꯌꯥꯔꯛꯀꯅꯦꯕ꯫ ꯑꯗꯣ ꯍꯧꯖꯤꯛꯇꯤ ꯅꯨꯃꯤꯠ ꯇꯥꯔꯦ, ꯍꯌꯦꯡ ꯉꯟꯇꯥꯅ ꯂꯧꯔꯣ꯫ ꯅꯤꯡꯊꯦꯝꯅ ꯌꯥꯗꯗꯨꯅ ꯑꯅꯤꯗꯨ ꯂꯥꯛꯑꯝꯃꯤ꯫ ꯃꯕꯥꯏꯈꯣꯏꯒꯤ ꯌꯨꯝ ꯌꯧꯔꯗꯨꯅ, "ꯏꯃꯥ! ꯇꯥꯆꯧ!" ꯑꯦ, ꯊꯣꯏꯕꯤ, ꯀꯩꯗꯧꯔꯦ ꯅꯨꯃꯤꯠ ꯇꯥꯔꯀꯥꯟꯗ ꯂꯥꯛꯏꯗꯤ? ꯇꯥꯆꯧ, ꯍꯥꯟꯅ ꯐꯝꯈꯤꯒꯦ ꯑꯝꯇ꯫ ꯑꯁꯨꯝꯅ ꯏꯃꯨꯡꯗ ꯆꯪꯉꯛꯑꯝꯃꯤ ꯑꯅꯤꯗꯣ꯫ "ꯇꯥꯗꯁꯦ ꯍꯌꯦꯡ ꯃꯣꯏ ꯊꯕꯛ ꯁꯨꯃꯤꯟꯅꯕ ꯀꯥꯡꯕꯨꯗꯣ ꯀꯣꯏꯕ ꯁꯨꯝ ꯆꯠꯁꯤ ꯍꯥꯏꯌꯦ꯫ ꯑꯗꯨꯅ ꯒꯥꯔꯤꯁꯦ ꯑꯝꯇ ꯋꯥꯏꯒꯦ꯫" ꯆꯠꯇꯧꯅꯤ, ꯆꯠꯇꯧꯅꯤ, ꯅꯍꯥ ꯑꯣꯏꯔꯤꯉꯩꯗ꯫ ꯑꯗꯣ ꯇꯥꯆꯧ, ꯒꯥꯔꯤꯁꯦ, ꯇꯥꯆꯧ ꯍꯌꯦꯡ ꯊꯕꯛ ꯂꯩꯕ꯭ꯔꯣ? ꯂꯩꯇꯦ, ꯂꯩꯇꯦ, ꯄꯨꯈꯣ꯫ ꯏꯕꯥꯏꯒꯤ ꯒꯥꯔꯤꯗꯤ ꯏꯁꯦꯟꯒꯤꯁꯨ ꯌꯥꯎꯔꯤꯕꯅꯤꯅꯦ꯫ ꯂꯩꯔꯝꯃꯨꯀꯣ, ꯑꯩ ꯁꯣ ꯂꯧꯊꯣꯛꯈꯤꯒꯦ꯫ ꯇꯣꯝꯕꯁꯨ ꯑꯁꯤ ꯍꯥꯏꯗꯨꯅ ꯆꯪꯈꯤ꯫ ꯃꯇꯥꯡ ꯏꯆꯥ ꯆꯥꯗ ꯏꯕꯦꯌꯥꯏꯗꯨ ꯊꯣꯛꯂꯛꯏ꯫ "ꯑꯦ, ꯀꯔꯤꯅꯣ ꯅꯣꯏꯕꯨ? ꯑꯌꯨꯛ ꯅꯨꯡꯊꯤꯜꯗ ꯊꯕꯛ ꯆꯤꯟꯃꯟꯕꯅ ꯂꯥꯛꯄ ꯁꯪꯗ꯭ꯔꯕꯣ? ꯅꯨꯃꯤꯗꯥꯡꯗ ꯂꯥꯛꯑꯗꯤ?" "ꯇꯥꯗꯁꯦ ꯊꯕꯛ ꯍꯜꯂꯛꯇ ꯉꯥꯏꯔꯤꯌꯦ꯫ ꯃꯥ ꯍꯜꯂꯛꯄꯒ ꯂꯥꯛꯄꯩꯅꯤꯗ꯫ ꯅꯠꯇꯦ, ꯅꯈꯣꯏ ꯑꯅꯤꯕꯨ ꯄꯣꯠ ꯆꯩ ꯁꯦꯜ ꯅꯨꯡ ꯂꯧꯗꯕ ꯀꯨꯏꯔꯦꯅꯦ꯫ ꯉꯁꯤꯗꯤ ꯀꯩ ꯂꯧꯒꯦꯅ ꯂꯥꯛꯏꯅꯣ? ꯀꯩꯅꯣꯝꯗꯤ ꯁꯣꯏꯗꯅ ꯂꯧꯒꯦ ꯍꯥꯏꯔꯔꯅꯤ꯫" "ꯑꯁ, ꯏꯃꯥ, ꯑꯩꯁꯤꯕꯨ ꯃꯤꯇꯣꯞꯂꯣ? ꯏꯃꯥꯅ ꯃꯤꯇꯣꯞꯀꯤ ꯃꯑꯣꯡꯗ ꯑꯗꯨꯝ ꯉꯥꯡꯖꯔꯤꯁꯤꯕꯣ? ꯅꯆꯥꯅꯨꯄꯤ ꯑꯩꯅ ꯂꯧꯕꯕꯨ ꯃꯤꯅ ꯂꯧꯕꯒ ꯃꯥꯟꯅꯕ꯭ꯔꯕ?" "ꯌꯥꯏꯗ, ꯌꯥꯏꯗ꯫ ꯅꯣꯏꯅ ꯂꯧꯕꯕꯨ ꯀꯩꯅꯣ? ꯑꯗꯨꯗ ꯍꯦꯟꯃꯜꯂꯛꯄ, ꯍꯥꯏꯗꯤ ꯃꯟꯕ ꯑꯃ ꯌꯥꯎꯔꯛꯄ ꯑꯗꯨꯒꯤꯅꯤꯗ꯫" ꯇꯣꯝꯕꯁꯨ ꯊꯣꯛꯂꯛꯑꯒ ꯁꯣꯗꯨ ꯄꯤꯔꯔꯦ꯫ "ꯒꯥꯔꯤ ꯄꯨꯒꯦ ꯍꯥꯏꯔꯤꯕ꯭ꯔꯣ?" "ꯑꯥꯎ, ꯏꯃꯥ꯫ ꯍꯪꯆꯤꯠ ꯅꯠꯇ꯭ꯔꯒ ꯍꯌꯦꯡ ꯅꯨꯃꯤꯗꯥꯡ ꯊꯤꯟꯖꯔꯛꯀꯦ꯫" "ꯐꯔꯦ, ꯐꯔꯦ, ꯊꯤꯟꯗꯤ ꯊꯤꯜꯂꯛꯎꯀꯣ꯫ ꯆꯠꯂꯣ, ꯆꯠꯂꯣ, ꯊꯦꯡꯉꯦ꯫" ꯑꯁꯨꯝꯅ ꯅꯤꯡꯊꯦꯝꯍꯣꯏꯁꯨ ꯆꯠꯈ꯭ꯔꯦ꯫ ꯑꯌꯨꯛꯀꯤ ꯃꯇꯝꯅꯤ꯫ ꯌꯥꯏꯃꯗꯨ ꯇꯣꯝꯕꯒꯤ ꯃꯅꯥꯛꯇ ꯆꯪꯉꯛꯏ꯫ "ꯇꯥꯆꯧ, ꯒꯥꯔꯤ ꯑꯝꯇ ꯄꯤꯔꯛꯑꯣ꯫ ꯑꯩ ꯉꯁꯤꯗꯤ ꯊꯕꯛ ꯑꯃ ꯆꯠꯀꯅꯤ꯫" "ꯍꯩꯃꯥ, ꯌꯥꯏꯃ, ꯅꯪꯕꯨ ꯉꯔꯥꯡꯅ ꯍꯥꯏꯌꯨ ꯌꯥꯗ꯭ꯔꯣ? ꯒꯥꯔꯤꯗꯨꯗꯤ ꯏꯆꯦꯅ ꯄꯨꯈ꯭ꯔꯦꯅꯦ꯫" "ꯑꯁ, ꯇꯥꯆꯧ, ꯅꯅꯥꯎ ꯑꯩꯉꯣꯟꯗꯁꯨ ꯍꯥꯏꯐꯦꯠꯇꯪ ꯍꯪꯕꯤꯔꯝꯃꯨ ꯌꯥꯗ꯭ꯔꯣ?" "ꯅꯪꯁꯨ ꯉꯔꯥꯡꯅ ꯉꯟꯅ ꯍꯥꯏꯔꯗꯤ ꯐꯕ꯫ ꯅꯪꯅ ꯊꯕꯛ ꯆꯠꯈ꯭ꯔꯤꯀꯥꯟ ꯅꯨꯃꯤꯗꯥꯡ ꯂꯥꯛꯑꯒ ꯄꯨꯈꯤꯕꯅꯤ꯫ ꯑꯩꯁꯨ ꯊꯕꯛ ꯂꯩꯇꯕꯅꯤꯅ ꯄꯤꯊꯣꯛꯈ꯭ꯔꯦꯅꯦ꯫ ꯌꯨꯝꯁꯤꯗ ꯑꯩ ꯑꯃꯁꯨ ꯂꯩꯔꯤ꯫ ꯒꯥꯔꯤꯁꯦ ꯇꯥꯆꯧꯅ ꯁꯤꯖꯤꯟꯅꯅꯕ ꯂꯩꯇ꯭ꯔꯁꯨ ꯑꯩꯉꯣꯟꯗ ꯍꯥꯏꯐꯦꯠꯇꯪꯗꯤ ꯍꯪꯕꯤꯔꯝꯕ ꯌꯥꯏꯗꯅ꯫" ꯌꯥꯏꯃꯅ ꯈꯣꯟ ꯀꯟꯅ ꯃꯌꯥꯝꯕꯗ ꯋꯥ ꯉꯥꯡꯕꯗꯨꯗ ꯏꯕꯦꯌꯥꯏ ꯃꯄꯥꯟꯗ ꯊꯣꯛꯂꯛꯑꯒ ꯆꯩꯔꯛꯏ꯫ "ꯍꯩ, ꯀꯩꯅꯣ ꯌꯥꯏꯃ? ꯅꯌꯥꯝꯕꯗ ꯈꯣꯟ ꯀꯜꯂꯤꯗꯤ? ꯍꯥ? ꯌꯨꯝꯁꯤꯗ ꯈꯣꯟ ꯀꯟꯕ ꯌꯥꯗꯦ ꯈꯪꯉꯤꯕ ꯅꯠꯇ꯭ꯔꯣ? ꯊꯛ ꯈꯥ ꯅꯥꯏꯗꯕ꯫ ꯌꯨꯝꯁꯤꯗ ꯆꯠꯅꯗꯧ ꯈꯪꯉꯤꯕ ꯅꯠꯇ꯭ꯔꯥ? ꯅꯊꯛꯀꯤ ꯑꯍꯟꯗ ꯈꯣꯟ ꯀꯜꯂꯨ ꯍꯥꯏꯅ ꯅꯪꯕꯨ ꯏꯃꯥꯅ ꯅꯣꯡꯃꯇ ꯇꯥꯛꯄꯤꯈꯤꯗꯕꯅꯤꯀꯣ ꯅꯪ꯫" ꯌꯥꯏꯃ ꯃꯔꯨ ꯂꯨꯛꯅ, "ꯏꯃꯥ, ꯑꯩ ꯁꯣꯏꯈ꯭ꯔꯦ꯫ ꯑꯩꯁꯨ ꯉꯁꯤꯁꯦ ꯊꯕꯛ ꯑꯃ ꯆꯠꯀꯅꯤ꯫ ꯑꯗꯨꯒꯤ ꯉꯥꯏꯍꯥꯛ ꯁꯥꯎꯅꯤꯡꯗꯅ ꯇꯥꯆꯧꯗ ꯈꯣꯟ ꯀꯟꯈꯤꯕꯅꯤ꯫" "ꯍꯣ, ꯑꯗꯨꯕꯣꯕ, ꯇꯞꯅ ꯏꯪꯅ ꯐꯖꯅ ꯉꯥꯡꯅꯕ ꯌꯥꯕ ꯉꯥꯛꯇꯅꯦ ꯍꯥꯏꯕꯅꯤꯗ꯫ ꯈꯣꯟ ꯋꯥꯡꯗ꯭ꯔꯕꯁꯨ꯫" ꯌꯥꯏꯃ ꯇꯣꯝꯕꯗ ꯑꯣꯟꯁꯤꯟꯗꯨꯅ, "ꯇꯥꯆꯧ, ꯑꯩ ꯁꯣꯏꯈ꯭ꯔꯦ꯫ ꯅꯅꯥꯎ ꯈꯣꯟ ꯈꯔ ꯀꯟꯈ꯭ꯔꯦ꯫ ꯌꯥꯔꯦꯗ, ꯌꯥꯔꯦꯗ꯫ ꯇꯥꯆꯧꯗꯤ ꯀꯩꯁꯨ ꯈꯟꯗꯦ꯫" ꯁꯤ ꯍꯥꯏꯗꯨꯅ ꯇꯣꯝꯕ ꯆꯪꯈ꯭ꯔꯦ꯫ ꯌꯥꯏꯃꯁꯨ ꯃꯃꯥꯅ ꯃꯈꯥ ꯇꯥꯅ ꯆꯩꯔꯛꯄ ꯀꯤꯔꯗꯨꯅ ꯏꯃꯨꯡꯗ ꯇꯍꯥ ꯇꯍꯥ ꯆꯪꯈꯤ꯫ "ꯑꯩꯒꯤ ꯏꯌꯥ ꯅꯨꯄꯥ ꯑꯃꯈꯛ ꯌꯥꯎꯕꯁꯤꯅ ꯀꯔꯝ ꯊꯣꯛꯇꯣꯏꯅꯣ ꯈꯪꯗ꯭ꯔꯦꯗ ꯇꯧꯔꯤꯕꯁꯦ꯫" ꯏꯕꯦꯌꯥꯏꯍꯣꯏꯒꯤ ꯏꯃꯨꯡꯁꯦ ꯊꯛ ꯈꯥ ꯈꯪꯅ ꯆꯠꯂꯤ꯫ ꯏꯕꯦꯌꯥꯏꯅ ꯑꯍꯜ ꯑꯃ ꯑꯣꯏꯕꯒꯤ ꯃꯆꯥ ꯃꯃꯧꯁꯤꯡꯕꯨ ꯊꯧꯒꯜꯂꯣꯟ ꯐꯖꯅ ꯇꯥꯛꯄꯤ ꯇꯝꯕꯤ꯫ ꯃꯗꯨꯃꯛꯅ ꯉꯁꯤ ꯐꯥꯎꯕꯗ ꯅꯨꯡꯉꯥꯏꯅ ꯈꯠꯅ ꯆꯩꯅꯗꯅ ꯂꯩꯔꯤ꯫ ꯁꯣꯝꯗ ꯊꯣꯏꯕꯤꯁꯨ ꯄꯥꯠꯇ ꯆꯠꯂꯒ ꯉꯥ ꯐꯥꯕ ꯂꯥꯛꯑꯝꯃꯤ꯫ ꯊꯣꯏꯕꯤꯅ ꯉꯥ ꯐꯥꯕ ꯆꯠꯄꯗꯨ ꯎꯕꯗ ꯉꯥꯡꯕꯤꯅ ꯀꯧꯗꯨꯅ, "ꯊꯣꯏꯕꯤ, ꯉꯥ ꯐꯥꯕ ꯆꯠꯂꯤꯔꯣ ꯅꯪꯕꯣ?" "ꯍꯣꯏ ꯏꯆꯦ, ꯅꯣꯡꯒ ꯊꯤꯂꯤ ꯊꯤꯂꯤ ꯇꯥꯕꯁꯤꯗ ꯉꯥ ꯈꯔ ꯐꯥꯕ ꯂꯥꯛꯄꯅꯤ꯫ ꯐꯥꯒꯗ꯭ꯔꯥ ꯐꯥꯔꯣꯏꯗ꯭ꯔꯥꯒꯗꯤ ꯈꯪꯗꯦꯗ꯫" "ꯅꯪꯕꯨ ꯅꯥꯔꯤꯔꯣ? ꯅꯁꯛ ꯅꯁꯥꯒꯗꯣ ꯀꯨꯆꯨ ꯑꯃ ꯏꯊꯣꯛ ꯊꯣꯛꯇꯦꯅꯦ ꯅꯪꯕꯣ꯫" "ꯅꯥꯗꯦꯗ ꯏꯆꯦ꯫" "ꯅꯤꯡꯊꯦꯝꯅ ꯂꯨꯅꯒ ꯇꯧꯕꯤꯗ꯭ꯔꯕꯣ ꯅꯪꯕꯣ?" "ꯅꯠꯇꯦ, ꯅꯤꯡꯊꯦꯝꯗꯨꯕꯨ ꯍꯥꯟꯅꯅ ꯍꯥꯟꯅ ꯑꯣꯏꯔꯁꯨ ꯍꯧꯖꯤꯛꯇꯤ ꯅꯄꯥꯝꯗꯒꯤ ꯒꯥꯔꯤ ꯑꯃ ꯄꯤꯔꯛꯇꯅ ꯊꯕꯛ ꯁꯨꯕ ꯆꯠꯂꯦ ꯍꯥꯏꯅ ꯇꯥꯏꯅꯦ꯫ ꯃꯥꯅ ꯄꯨꯁꯤꯜꯂꯛꯄ ꯁꯦꯜꯗꯨꯅ ꯅꯈꯣꯏ ꯑꯅꯤ ꯍꯤꯡꯕꯒꯤꯕꯨ ꯏꯀꯣꯟ ꯀꯣꯟꯅꯗ꯭ꯔꯕꯣ?" "ꯑꯁ, ꯀꯥꯏꯗꯒꯤꯅꯣꯗ ꯏꯆꯦ, ꯀꯔꯤꯃꯠꯇ ꯀꯣꯟꯅꯗꯦ꯫ ꯊꯕꯛ ꯆꯠꯂꯁꯨ ꯁꯦꯜꯗꯤ ꯀꯌꯥ ꯄꯨꯁꯤꯜꯂꯛꯇꯦꯗ ꯌꯨꯝꯗꯒ꯫" "ꯍꯩꯃꯥ, ꯅꯤꯡꯊꯦꯝꯗꯨꯕꯨ ꯅꯤꯁꯥ ꯄꯁꯥꯒ ꯌꯥꯝ ꯆꯥꯕ꯭ꯔꯣ? JCB ꯊꯧꯕ ꯏꯃꯨꯡꯁꯤ ꯌꯥꯝ ꯅꯨꯡꯉꯥꯏ, ꯁꯦꯜ ꯌꯥꯝ ꯐꯪꯕ ꯊꯕꯛꯅꯤ ꯍꯥꯏꯅꯩꯗ꯫" "ꯅꯨꯡꯉꯥꯏꯕ ꯃꯤꯅꯗ ꯅꯨꯡꯉꯥꯏꯕꯒꯤ ꯋꯥꯅꯤꯗ ꯏꯆꯦ꯫ ꯑꯗꯣ ꯑꯩ ꯆꯠꯂꯒꯦ ꯏꯆꯦ, ꯊꯦꯡꯖꯤꯜꯂꯛꯇ꯭ꯔꯤꯉꯩꯗ ꯀꯩꯊꯦꯜꯗ ꯌꯣꯟꯕ ꯌꯥꯕ ꯈꯔ ꯐꯥꯕ꯭ꯔꯥ ꯌꯦꯡꯒꯦ꯫" "ꯍꯣꯏ, ꯍꯣꯏ, ꯆꯠꯆꯔꯣ, ꯆꯠꯆꯔꯣ꯫ ꯅꯥꯍꯟꯒꯅꯨꯀꯣ, ꯅꯌꯥꯡꯗꯣ ꯀꯪꯇ꯭ꯔꯤꯛ ꯀꯪꯁꯤꯜꯂꯦ꯫" ꯑꯁꯨꯝꯅ ꯊꯣꯏꯕꯤꯁꯨ ꯉꯥ ꯐꯥꯕ ꯆꯠꯈ꯭ꯔꯦ꯫ ꯅꯨꯃꯤꯗꯥꯡꯒꯤ ꯃꯇꯝꯅꯤ꯫ ꯅꯤꯡꯊꯦꯝꯗꯨ ꯃꯈꯣꯡꯅ ꯆꯪꯉꯛꯏ꯫ ꯃꯥꯅ ꯃꯈꯣꯡꯅ ꯆꯪꯉꯛꯄꯗꯨ ꯎꯕꯗ ꯃꯥꯡꯒꯣꯟꯗ ꯗꯨꯛ ꯁꯥꯔꯝꯕ ꯊꯣꯏꯕꯤꯅ ꯎꯔꯗꯨꯅ ꯍꯪꯉꯛꯏ ꯋꯥꯍꯪ ꯑꯃ꯫ "ꯒꯥꯔꯤꯗꯤ ꯀꯗꯥꯏ ꯊꯅꯝꯃꯒꯦ? ꯅꯁꯥ ꯉꯥꯛꯇ ꯏꯍꯥꯡ ꯍꯥꯡꯅ ꯂꯥꯛꯏꯁꯤꯕꯣ?" "ꯒꯥꯔꯤꯗꯣ ꯏꯇꯥꯎ ꯑꯃꯅ ꯐꯔꯛ ꯇꯥꯗꯨꯅ ꯄꯨꯈ꯭ꯔꯦ꯫" ꯊꯣꯏꯕꯤꯗꯨ ꯃꯊꯃꯣꯏꯗ ꯏꯆꯤꯡ ꯆꯤꯡꯅꯖꯩ, ꯑꯗꯨꯕꯨ ꯆꯤꯟꯕꯥꯜꯗꯗꯤ ꯍꯥꯏꯔꯛꯏ, "ꯑꯣ, ꯑꯗꯨ ꯇꯥꯗ ꯆꯥꯛ ꯆꯥꯊꯣꯛꯑꯁꯤ꯫ ꯑꯩ ꯇꯥꯗꯕꯨ ꯉꯥꯏꯔꯝꯂꯤꯕꯅꯤ꯫ ꯆꯥꯛꯀ ꯆꯥꯗ꯭ꯔꯤꯕꯅꯤ ꯑꯩ꯫" "ꯑꯩꯗꯤ ꯆꯥꯛꯀ ꯀꯌꯥ ꯆꯥꯅꯤꯡꯕ ꯑꯣꯏꯗꯦꯗ꯫ ꯅꯪ ꯑꯣꯏꯅ ꯆꯥꯊꯣꯛꯆꯔꯣ꯫ ꯏꯁꯥꯁꯦ ꯋꯥꯕꯅ ꯌꯥꯗ꯭ꯔꯦ꯫ ꯑꯩ ꯍꯤꯞꯅꯕ ꯇꯧꯔꯝꯃꯒꯦ꯫" ꯁꯤ ꯍꯥꯏꯗꯨꯅ ꯅꯤꯡꯊꯦꯝ ꯃꯥꯒꯤ ꯀꯥ ꯇꯝꯅ ꯆꯪꯈ꯭ꯔꯦ꯫ ꯊꯣꯏꯕꯤꯁꯨ ꯋꯥꯈꯜ ꯏꯅꯨꯡ ꯅꯨꯡꯉꯥꯏꯇ ꯂꯩꯔꯝꯗꯨꯅ ꯃꯥꯁꯨ ꯏꯃꯨꯡ ꯆꯪꯈ꯭ꯔꯦ꯫ ꯅꯣꯡ ꯑꯃꯨꯛ ꯉꯥꯟ, ꯅꯨꯃꯤꯠ ꯑꯃꯨꯛ ꯇꯥ, ꯃꯇꯝꯅ ꯀꯅꯥꯕꯨꯁꯨ ꯉꯥꯏꯗꯦ꯫ ꯑꯩꯈꯣꯏ ꯃꯤꯑꯣꯏꯕ ꯈꯛꯇꯅ ꯃꯇꯝ ꯃꯥꯕꯨ ꯉꯥꯏꯕꯅꯤ꯫ ꯑꯗꯨꯅ ꯅꯨꯃꯤꯠ ꯅꯤꯅꯤꯁꯨ ꯍꯧꯈ꯭ꯔꯦ꯫ ꯏꯕꯦꯌꯥꯏꯍꯣꯏꯒꯤ ꯌꯨꯝꯗꯅꯤ꯫ ꯌꯥꯏꯃ ꯏꯁꯥꯎ ꯁꯥꯎꯅ ꯂꯩꯔꯤ꯫ ꯌꯥꯏꯃ ꯃꯆꯤꯟ ꯃꯅꯥꯎꯒꯤ ꯃꯔꯛꯇ ꯌꯥꯏꯃ ꯑꯣꯏꯕꯒꯤ ꯍꯧꯅꯕꯤ ꯌꯥꯝꯅ ꯐꯤꯡꯉꯤ꯫ "ꯅꯠꯇꯦ ꯏꯃꯥ, ꯑꯩꯅ ꯇꯥꯔꯤꯕ ꯄꯥꯎ ꯑꯁꯤꯅ ꯆꯨꯝꯃꯒꯗꯤ ꯀꯔꯤꯅꯣꯕ ꯑꯩꯈꯣꯏꯅ ꯇꯧꯗꯣꯔꯤꯁꯦ ꯍꯧꯖꯤꯛ?" "ꯅꯪꯅ ꯇꯥꯔꯛꯏꯕ ꯄꯥꯎꯗꯨꯕꯨ ꯀꯅꯥꯅ ꯇꯝꯃꯛꯄꯅꯣ?" "ꯃꯈꯥ ꯂꯩꯀꯥꯏꯒꯤ ꯏꯇꯥꯎ ꯀꯦꯁꯣꯅ ꯍꯥꯏꯔꯛꯄꯅꯦ꯫ ꯑꯩꯈꯣꯏ ꯒꯥꯔꯤꯗꯣ ꯅꯤꯡꯊꯦꯝ ꯕꯖꯥꯔ ꯁꯥꯟꯅꯕꯗ ꯕꯟꯗꯥꯟ ꯊꯅꯝꯃꯤꯌꯦ ꯃꯉꯣꯟꯗ꯫" "ꯏꯃꯥ ꯏꯄꯦꯝꯃ, ꯏꯃꯥ ꯏꯄꯦꯝꯃ, ꯀꯌꯥꯗ ꯉꯝꯈ꯭ꯔꯕ ꯑꯉꯥꯡꯅꯣ ꯌꯦꯡꯉꯨꯅꯦꯍꯦ꯫ ꯑꯩꯈꯣꯏꯅꯗꯤ ꯏꯆꯥꯅꯨꯄꯤꯗꯣ ꯅꯨꯡꯉꯥꯏꯅ ꯂꯩꯖꯁꯅꯨ ꯍꯥꯏꯗꯅ, ꯃꯥꯕꯨꯁꯨ ꯏꯆꯥꯗ ꯏꯆꯥꯅꯤ ꯈꯜꯂꯒ ꯃꯥꯅꯗꯤ꯫" ꯊꯧꯕꯅ, "ꯑꯁ, ꯀꯥꯏꯗꯩꯅꯣꯗ ꯏꯃꯥ? ꯑꯩꯈꯣꯏ ꯆꯦꯗꯣ ꯌꯥꯝ ꯋꯥꯅ ꯂꯩ ꯍꯥꯏꯕꯅꯤ꯫ ꯉꯥ ꯐꯥꯕꯒ ꯆꯠꯂꯦ ꯍꯥꯏꯕꯅꯤ꯫" ꯇꯣꯝꯕꯅ, "ꯀꯔꯤ? ꯑꯩꯒꯤ ꯏꯆꯟ ꯊꯣꯏꯕꯤꯕꯨ ꯉꯥ ꯐꯥꯕ ꯐꯥꯎ ꯆꯠꯂꯕ? ꯑꯗꯨꯅꯦ ꯇꯥꯆꯧ, ꯃꯁꯤꯗꯤ ꯑꯩꯈꯣꯏ ꯇꯨꯃꯤꯟꯅ ꯁꯨꯝ ꯂꯩꯊꯣꯛꯄ ꯌꯥꯔꯣꯏ꯫ ꯅꯤꯡꯊꯦꯝꯒ ꯏꯆꯟꯒꯗꯣ ꯀꯧꯔꯒ ꯆꯞ ꯆꯥꯕꯤ ꯋꯥꯔꯤ ꯑꯃ ꯁꯥꯁꯤ꯫ ꯑꯗꯨꯃꯥꯏꯅ ꯇꯧꯔꯁꯤ ꯌꯥꯏꯃ꯫" "ꯅꯤꯉꯣꯜ ꯃꯋꯥ ꯂꯨꯅ ꯇꯧꯃꯜꯂꯦ, ꯌꯥꯔꯣꯏꯌꯦ꯫ ꯂꯣꯏꯅ ꯍꯣꯟꯈꯤꯕ ꯇꯥꯕꯅꯦ꯫ ꯉꯁꯤꯗꯒꯤ ꯅꯤꯉꯣꯜ ꯃꯋꯥ ꯌꯨꯝꯗ ꯆꯪꯍꯟꯕ ꯌꯥꯔꯔꯣꯏꯀꯣ, ꯌꯥꯔꯔꯣꯏ ꯍꯥꯏꯁꯤꯅꯤ꯫ ꯃꯥ ꯆꯪꯍꯟꯕꯗꯒꯤꯅꯦ ꯊꯣꯛꯍꯩꯗꯕ ꯀꯌꯥ ꯑꯃ ꯊꯣꯛꯂꯛꯏꯕꯁꯦ ꯌꯨꯝꯁꯤꯗ꯫" ꯊꯧꯕ ꯅꯣꯛꯃꯤ ꯅꯣꯛꯃꯤ ꯃꯃꯥꯕꯨ ꯂꯛꯅꯔꯛꯏ꯫ "ꯑꯗꯨꯗꯤ ꯒꯦꯠꯇ ꯅꯤꯉꯣꯜ ꯃꯋꯥ ꯆꯪꯕꯤꯔꯛꯑꯅꯨ ꯍꯥꯏꯔꯒ ꯊꯥꯔꯒ ꯊꯝꯃꯁꯤ ꯉꯁꯤꯗꯒꯤ꯫ ꯑꯩꯈꯣꯏ ꯌꯨꯝꯗ ꯅꯤꯉꯣꯜ ꯃꯋꯥ ꯆꯪꯕ ꯊꯤꯡꯖꯔꯦꯅ ꯍꯥꯏꯔꯁꯦꯕ꯫" "ꯃꯁꯤꯁꯨꯕ, ꯊꯣꯔꯥꯏ ꯃꯆꯥꯁꯤꯗꯤ ꯃꯁꯤ꯫" ꯊꯧꯕꯒꯤ ꯃꯇꯥꯡ ꯆꯥꯗꯕ ꯐꯥꯒꯤꯗ ꯃꯌꯥꯝꯗꯣ ꯑꯃꯨꯛ ꯅꯣꯛꯃꯤꯟꯅꯩ꯫ ꯑꯁꯨꯝꯅ ꯏꯃꯨꯡꯒꯤ ꯋꯥꯔꯤꯗ ꯃꯔꯩ ꯌꯦꯠꯅꯕ ꯈꯔ ꯌꯥꯎꯔꯛꯄ ꯎꯕꯗ ꯊꯧꯕ ꯐꯥꯒꯤ ꯇꯧꯗꯨꯅ ꯃꯇꯝ ꯆꯨꯞꯄꯗ ꯇꯞꯊꯕꯅꯤ꯫ ꯑꯁꯨꯝꯅ ꯅꯨꯡꯊꯤꯜꯒꯤ ꯃꯇꯝꯅꯤ꯫ ꯊꯧꯕꯕꯨ ꯊꯥꯗꯨꯅ ꯊꯣꯏꯕꯤ ꯑꯃꯁꯨꯡ ꯅꯤꯡꯊꯦꯝꯕꯨ ꯀꯧꯔꯨꯔꯦ꯫ ꯅꯤꯡꯊꯦꯝꯅ, "ꯏꯕꯥꯏ꯫" ꯌꯥꯏꯃꯗꯤ ꯅꯤꯡꯊꯦꯝꯕꯨ ꯎꯕꯗ ꯑꯁꯥꯎꯕꯅ ꯃꯩ ꯍꯧꯔꯦ꯫ ꯑꯗꯨꯕꯨ ꯃꯕꯨꯛ ꯇꯞꯄ ꯇꯣꯝꯕꯗꯤ ꯁꯥꯎꯔꯕꯁꯨ ꯇꯞꯅ ꯑꯗꯨꯝ ꯍꯥꯏꯔꯛꯏ꯫ "ꯏꯁꯦꯟ, ꯅꯪꯕꯨ ꯑꯩꯒꯤ ꯒꯥꯔꯤꯗꯣ ꯄꯨꯔꯛꯇ꯭ꯔꯕꯗꯤ ꯀꯩꯗꯧꯔꯦ?" ꯊꯣꯏꯕꯤꯗꯤ ꯃꯕꯨꯡꯅ ꯍꯥꯏꯔꯛꯏꯕꯗꯨ ꯈꯪꯉꯒ ꯍꯥꯏꯔꯛꯏꯕꯅꯤ ꯈꯪꯗꯨꯅ ꯅꯣꯟꯊꯗꯨꯅ ꯇꯨꯃꯤꯟ ꯂꯩ꯫ "ꯏꯕꯥꯏꯒꯤ ꯒꯥꯔꯤꯗꯣ ꯌꯥꯔꯛꯇꯕꯒꯤ ꯋꯥꯛꯁꯣꯞꯇ ꯊꯝꯃꯤ ꯁꯦꯝꯅꯕ꯫" "ꯑꯣ, ꯌꯥꯗ꯭ꯔꯦ ꯍꯥꯏꯕ?" "ꯍꯣꯏ ꯏꯕꯥꯏ꯫" "ꯑꯗꯨꯗꯤ ꯒꯥꯔꯤ ꯌꯥꯗꯕꯗ ꯁꯦꯝꯅꯕ ꯁꯦꯜꯗꯤ ꯀꯗꯥꯏ? ꯂꯩꯔꯕ꯭ꯔꯣ ꯁꯦꯟꯕꯣ?" ꯅꯤꯡꯊꯦꯝ ꯍꯔꯥꯎꯅ, "ꯂꯩꯇ꯭ꯔꯤꯌꯦ ꯏꯕꯥꯏ, ꯁꯦꯜꯒ ꯑꯝꯇ ꯂꯩꯇ꯭ꯔꯤꯌꯦ꯫" ꯇꯣꯝꯕ ꯍꯥꯏꯐꯦꯠ ꯈꯧꯗꯦꯝꯃꯤ꯫ "ꯂꯩꯅꯥ, ꯏꯆꯟꯁꯤ ꯏꯃꯨꯡꯗ ꯄꯨꯁꯤꯟꯕꯤꯈ꯭ꯔꯣ꯫ ꯑꯩ ꯅꯤꯡꯊꯦꯝꯒ ꯋꯥꯔꯤ ꯈꯔ ꯁꯥꯟꯅꯒꯦ꯫" "ꯍꯣꯏ, ꯍꯣꯏ, ꯇꯥꯆꯧ꯫ ꯏꯆꯟ, ꯂꯥꯛꯑꯣ, ꯂꯥꯛꯑꯣ, ꯆꯪꯉꯁꯤ ꯏꯃꯨꯡꯗ꯫" ꯊꯣꯏꯕꯤꯁꯨ ꯇꯞꯅ ꯍꯧꯒꯠꯂꯤ, ꯑꯗꯨꯕꯨ ꯂꯩꯃꯥꯏꯗ ꯐꯠ ꯂꯥꯎꯅ ꯇꯨꯁꯤꯟꯈ꯭ꯔꯦ꯫ ꯃꯇꯧꯗꯨ ꯎꯕꯗ ꯃꯅꯝꯃ, ꯃꯃꯥ ꯊꯧꯕ, ꯃꯕꯨꯡ ꯂꯣꯏꯅ ꯊꯣꯏꯕꯤꯒꯤ ꯃꯅꯥꯛꯇ ꯃꯤꯀꯨꯞ ꯐꯥꯗ ꯆꯦꯟꯁꯤꯜꯂꯤ꯫ ꯌꯥꯏꯃꯅ, "ꯀꯩꯗꯧꯔꯦ ꯏꯕꯦꯝꯃ? ꯅꯈꯣꯡꯁꯤꯗꯤ ꯀꯩꯗꯧꯔꯦ?" ꯂꯩꯅꯥꯅ ꯊꯣꯏꯕꯤꯒꯤ ꯐꯅꯦꯛꯇꯨ ꯍꯥꯏꯐꯦꯠ ꯆꯤꯡꯈꯠꯄꯤ, ꯑꯗꯨꯕꯨ ꯑꯣꯟꯊꯣꯛꯄ ꯐꯤꯚꯝ ꯑꯃꯗ ꯊꯣꯏꯕꯤꯒꯤ ꯈꯨꯃꯤꯠ ꯃꯄꯥꯗꯨ ꯁꯣꯛꯑꯝꯃꯤ꯫ ꯃꯇꯧꯗꯨ ꯎꯕꯗ ꯌꯥꯏꯃꯗꯤ ꯁꯥꯎꯕꯅ ꯃꯩ ꯍꯧꯔꯦ꯫ "ꯏꯆꯟ, ꯁꯤ ꯀꯃꯥꯏ ꯁꯣꯛꯏꯅꯣ? ꯍꯥ? ꯃꯇꯧ ꯀꯔꯝꯅ ꯑꯁꯨꯛ ꯊꯤꯅ ꯁꯣꯛꯏꯕꯅꯣ, ꯏꯆꯟ?" ꯉꯔꯥꯡ ꯒꯥꯔꯤ ꯕꯟꯗꯥꯟ ꯊꯝꯃꯦ ꯍꯥꯏꯕꯒꯤ ꯋꯥꯍꯧꯗ ꯊꯣꯏꯕꯤꯅ ꯈꯔ ꯉꯥꯡꯕ ꯆꯩꯔꯨꯕꯒꯤ ꯅꯤꯡꯊꯦꯝꯅ ꯁꯥꯎꯗꯨꯅ ꯊꯣꯏꯕꯤꯕꯨ ꯐꯨꯏ꯫ ꯃꯁꯤꯗꯁꯨ ꯄꯦꯟꯗ꯭ꯔꯗꯨꯅ ꯂꯩꯔꯪ ꯃꯅꯥꯛꯇ ꯉꯥ ꯂꯧꯕꯒꯤ ꯊꯝꯕ ꯃꯩꯔꯧ ꯆꯦꯒꯞꯇꯨꯅ ꯂꯪꯕꯗ ꯊꯣꯏꯕꯤꯒꯤ ꯃꯈꯣꯡꯗ ꯄꯥꯜꯂꯗꯨꯅ ꯁꯣꯛꯄꯅꯤ꯫ ꯑꯗꯨꯕꯨ ꯊꯣꯏꯕꯤ ꯄꯨꯝꯅꯃꯛꯇꯨ ꯂꯣꯠꯁꯤꯟꯗꯨꯅ ꯃꯥꯏꯊꯣꯡꯗ ꯅꯣꯛꯐꯦꯠ ꯇꯧꯅ ꯈꯨꯝꯃꯛꯏ, "ꯇꯥꯃꯣꯆꯥ, ꯉꯔꯥꯡ ꯇꯨꯁꯤꯟꯕꯗ ꯁꯣꯛꯄꯅꯤ, ꯌꯥꯝ ꯀꯟꯅ ꯁꯣꯛꯄ ꯅꯠꯇꯤꯌꯦ꯫" ꯊꯣꯏꯕꯤꯅ ꯑꯣꯏꯗꯕ ꯉꯥꯡꯉꯤꯅꯤ ꯍꯥꯏꯕꯁꯤ ꯃꯌꯥꯝ ꯄꯨꯝꯅꯃꯛ ꯈꯪꯏ꯫ ꯑꯗꯨꯕꯨ ꯊꯣꯏꯕꯤꯗꯗꯤ ꯀꯩꯁꯨ ꯍꯥꯏꯔꯛꯇ꯭ꯔꯦ꯫ ꯃꯅꯝꯃ ꯑꯅꯤꯗꯨꯅ ꯁꯝꯗꯨꯅ ꯊꯣꯏꯕꯤꯕꯨ ꯏꯃꯨꯡ ꯇꯝꯅ ꯄꯨꯁꯤꯟꯈ꯭ꯔꯦ꯫ ꯃꯥꯡꯒꯣꯟꯗꯅ ꯃꯈꯣꯏ ꯅꯨꯄꯥ ꯃꯔꯤꯗꯨ ꯈꯛꯇ ꯂꯩꯍꯧꯔꯤ꯫ ꯇꯣꯝꯕꯅ, "ꯅꯤꯡꯊꯦꯝ, ꯑꯩ ꯋꯥ ꯈꯔ ꯍꯥꯏꯒꯦ꯫" "ꯍꯣꯏ, ꯍꯥꯏꯕꯤꯌꯨ ꯏꯕꯥꯏ꯫" "ꯅꯪ ꯍꯨꯔꯥꯟꯕꯒꯤ 10ꯅꯤ, ꯃꯄꯨꯒꯤꯅ ꯅꯣꯡꯃ ꯍꯥꯏꯕ ꯄꯥꯎꯔꯧꯗꯨ ꯇꯥꯔꯕ?" ꯅꯤꯡꯊꯦꯝ ꯍꯥꯏꯐꯦꯠ ꯄꯥꯈꯠꯂꯤ, ꯆꯤꯝꯕꯥꯟꯗ ꯂꯠ ꯂꯠ ꯇꯧꯗꯨꯅ ꯈꯨꯝꯃꯛꯏ꯫ "ꯑꯧ, ꯈꯪꯖꯩ ꯏꯕꯥꯏ꯫" "ꯑꯗꯨꯅꯤ, ꯑꯗꯨ ꯈꯪꯂꯤꯕꯗꯨ ꯌꯥꯝꯅ ꯐꯩ꯫ ꯒꯥꯔꯤ ꯕꯟꯗꯥꯟ ꯊꯝꯂꯤꯕꯗꯣ ꯍꯟꯗꯣꯛꯄ ꯉꯝꯅꯕ ꯁꯦꯜ ꯇꯥꯟꯖꯔꯨꯆꯣ ꯆꯠꯂꯣ ꯉꯁꯤꯗꯒꯤ꯫ ꯅꯪꯅ ꯁꯦꯜ ꯍꯟꯗꯣꯛꯇꯨꯅ ꯒꯥꯔꯤꯗꯨ ꯄꯨꯔꯛꯇ꯭ꯔꯤꯕ ꯐꯥꯎꯕ ꯏꯆꯟ ꯊꯣꯏꯕꯤꯁꯦ ꯑꯩꯈꯣꯏꯒꯤ ꯅꯥꯛꯇ ꯂꯩꯖꯔꯁꯅꯨ ꯃꯇꯝ ꯈꯔꯗꯤ꯫ ꯆꯠꯂꯣ, ꯆꯠꯂꯣ, ꯊꯦꯡꯉꯅꯤ, ꯆꯠꯆꯔꯣ꯫" ꯋꯥꯍꯩꯁꯤ ꯈꯛ ꯍꯥꯏꯗꯨꯅ ꯇꯣꯝꯕ ꯏꯃꯨꯡꯗ ꯆꯪꯈ꯭ꯔꯦ꯫ ꯊꯧꯕꯁꯨ ꯏꯟꯅꯈ꯭ꯔꯦ꯫ ꯌꯥꯏꯃꯗꯤ ꯁꯥꯎꯅ ꯅꯤꯡꯊꯦꯝꯕꯨ ꯌꯦꯡꯉꯝꯗꯨꯅ ꯅꯨꯡꯁꯤꯠꯀꯨꯝ ꯆꯪꯈ꯭ꯔꯦ꯫ ꯅꯤꯡꯊꯦꯝ ꯋꯥꯈꯜ ꯑꯗꯨ ꯃꯪꯗꯨꯅ ꯉꯥꯏꯍꯥꯛ ꯐꯝꯃꯤ꯫ ꯑꯗꯨꯕꯨ ꯏꯃꯨꯡꯂꯣꯝꯗ ꯑꯃꯨꯛꯇꯪ ꯌꯦꯡꯉꯝꯗꯨꯅ ꯃꯥꯁꯨ ꯆꯠꯈ꯭ꯔꯦ꯫ ꯊꯣꯏꯕꯤꯁꯨ ꯃꯕꯨꯡ ꯍꯣꯏꯅ ꯆꯠꯍꯟꯗ꯭ꯔꯦ꯫ ꯆꯠꯅꯤꯡꯂꯕꯁꯨ ꯊꯣꯏꯕꯤꯅ ꯃꯕꯨꯡ ꯃꯅꯝꯃꯅ ꯌꯥꯔꯝꯗꯦ꯫ ꯃꯊꯪꯒꯤ ꯅꯨꯃꯤꯠꯅꯤ꯫ ꯁꯣꯝꯗꯅ ꯅꯤꯡꯊꯦꯝꯗꯨ ꯌꯥꯍꯧ ꯏꯊꯦꯡ ꯊꯦꯡꯅ ꯍꯧꯒꯠꯂꯤ꯫ ꯃꯥꯅ ꯍꯧꯒꯠꯄꯗ ꯃꯥꯡꯒꯣꯟ ꯁꯨꯃꯥꯡꯗꯨ ꯏꯆꯥꯏ ꯆꯥꯏꯔꯝꯃꯤ꯫ ꯃꯇꯧꯗꯨꯗ ꯃꯥꯁꯨ ꯏꯃꯨꯡꯂꯣꯝꯗ ꯑꯣꯟꯁꯤꯟꯗꯨꯅ, "ꯊꯣꯏꯕꯤ! ꯊꯣꯏ!" ꯀꯧꯔꯝꯕꯗꯨ ꯆꯞ ꯂꯦꯞꯄꯤ ꯅꯤꯡꯊꯦꯝꯗꯣ꯫ ꯅꯤꯡꯁꯤꯡꯂꯛꯏ, ꯃꯥꯒꯤ ꯊꯣꯏꯕꯤꯗꯤ ꯃꯄꯥꯝ ꯂꯝꯗꯝꯂꯣꯝꯗ ꯂꯩꯍꯧꯏ ꯍꯥꯏꯕꯗꯣ꯫ "ꯑꯣ, ꯃꯥꯗꯤ ꯂꯩꯇꯦꯀꯣ ꯏꯅꯥꯛꯇ꯫ ꯅꯛꯅ ꯂꯩꯔꯤꯉꯩ ꯃꯇꯝꯗꯅ ꯃꯥꯕꯨ ꯏꯟꯊꯣꯛꯇꯨꯅ ꯍꯟꯅ ꯐꯥꯎ ꯌꯦꯡꯕꯤꯗꯅ ꯊꯝꯂꯒ, ꯍꯧꯖꯤꯛꯅ ꯂꯥꯞꯈ꯭ꯔꯕ ꯃꯇꯝꯁꯤꯗꯅ ꯃꯥꯕꯨ ꯅꯤꯡꯁꯤꯡꯕꯁꯨ ꯁꯥꯏ꯫" ꯑꯁꯤ ꯍꯥꯏꯗꯨꯅ ꯋꯥꯈꯜ ꯋꯥꯅ ꯏꯃꯨꯡꯗ ꯆꯪꯈ꯭ꯔꯦ ꯅꯤꯡꯊꯦꯝꯗꯣ꯫ ꯅꯨꯡꯊꯤꯜꯒꯤ ꯃꯇꯝꯅꯤ꯫ ꯊꯣꯏꯕꯤ ꯂꯩꯇꯕꯗꯨ ꯏꯍꯥꯡ ꯍꯥꯡꯏ꯫ ꯑꯗꯨꯅ ꯅꯤꯡꯊꯦꯝ ꯊꯣꯏꯕꯤꯕꯨ ꯀꯧꯔꯨꯒꯦ ꯍꯥꯏꯗꯨꯅ ꯊꯣꯏꯕꯤꯒꯤ ꯃꯌꯨꯝ ꯇꯝꯅ ꯂꯥꯛꯑꯝꯃꯤ꯫ ꯊꯣꯏꯕꯤꯁꯨ ꯃꯅꯝꯃ ꯑꯅꯤꯒ ꯄꯨꯟꯅ ꯅꯣꯛꯇꯨꯅ ꯁꯤꯡꯖꯨ ꯁꯨꯗꯨꯅ ꯂꯩꯔꯝꯃꯤ꯫ ꯅꯤꯡꯊꯦꯝꯁꯨ ꯊꯣꯏꯕꯤꯅ ꯅꯣꯛꯄꯗꯨ ꯎꯔꯗꯨꯅ ꯃꯕꯨꯛꯇ ꯈꯟꯖꯩ, "ꯑꯩꯒꯤ ꯅꯥꯛꯇ ꯂꯩꯕꯗꯗꯤ ꯑꯁꯤꯒꯨꯝꯕ ꯅꯨꯡꯁꯤꯔꯕ ꯃꯤꯅꯣꯛꯁꯦ ꯑꯩꯅ ꯅꯣꯛꯍꯟꯕ ꯐꯪꯗꯦꯀꯣ꯫ ꯅꯪꯅꯕꯨ ꯅꯨꯡꯉꯥꯏꯅ ꯂꯩꯔꯕꯗꯤ ꯂꯩꯖꯔꯣꯗ꯫ ꯑꯩ ꯃꯥꯕꯨ ꯀꯧꯔꯔꯣꯏꯒꯦ꯫" ꯁꯤ ꯍꯥꯏꯗꯨꯅ ꯊꯣꯏꯕꯤꯒꯤ ꯌꯨꯝ ꯆꯪꯗꯅ ꯃꯅꯤꯡ ꯍꯟꯗꯨꯅ ꯆꯠꯈ꯭ꯔꯦ ꯅꯤꯡꯊꯦꯝꯗꯣ꯫ ꯊꯣꯏꯕꯤꯅ ꯌꯨꯝꯗ ꯂꯩꯇ꯭ꯔꯕ ꯃꯇꯝꯗꯇ ꯑꯋꯥꯕ ꯈꯪꯉꯛꯏ ꯅꯤꯡꯊꯦꯝꯗꯣ꯫ ꯆꯥꯛ ꯏꯁꯤꯡ ꯏꯟꯊꯤ ꯅꯨꯡꯉꯥꯏꯅ ꯆꯥꯗ꯭ꯔꯦ꯫ ꯃꯥꯒꯤ ꯒꯥꯔꯤꯗꯨꯁꯨ ꯃꯥꯅ ꯖ꯭ꯋꯥꯔ ꯁꯥꯟꯅꯕꯗ ꯕꯟꯗꯥꯟ ꯊꯝꯈ꯭ꯔꯕꯅꯤ꯫ ꯅꯤꯡꯊꯦꯝ ꯒꯥꯔꯤꯗꯨ ꯍꯟꯗꯣꯛꯄ ꯉꯝꯅꯕꯅꯤ ꯍꯥꯏꯗꯨꯅ ꯑꯐꯪ ꯑꯐꯪꯕ ꯊꯕꯛ ꯁꯨꯕ ꯆꯠꯂꯤ꯫ ꯅꯣꯡꯃꯁꯨ ꯅꯤꯡꯊꯦꯝꯅ ꯊꯕꯛ ꯁꯨꯕ ꯆꯠꯄꯗ ꯈꯪꯍꯧꯗꯅ ꯊꯣꯏꯕꯤꯗꯨ ꯂꯝꯕꯤꯗ ꯊꯦꯡꯅꯩ꯫ ꯅꯤꯡꯊꯦꯝꯗꯨ ꯏꯀꯥꯏꯗꯨꯅ ꯃꯃꯥꯏ ꯅꯣꯟꯊꯖꯩ꯫ "ꯇꯥꯗ!" "ꯅꯨꯡꯉꯥꯏꯔꯤꯕ꯭ꯔꯥ?" ꯊꯣꯏꯕꯤ ꯅꯤꯡꯊꯦꯝꯅ ꯍꯪꯉꯤꯕꯗꯨ ꯈꯨꯝꯗꯦ꯫ ꯃꯥꯒꯤ ꯊꯣꯛꯄ ꯋꯥꯍꯩ ꯈꯔ ꯍꯥꯏꯔꯛꯏ ꯇꯞꯅ꯫ "ꯇꯥꯗ, ꯑꯩ ꯅꯪꯅ ꯂꯧꯕ ꯂꯥꯛꯄ ꯉꯥꯏ꯫ ꯅꯪꯅ ꯒꯥꯔꯤ ꯑꯗꯨ ꯍꯟꯗꯨꯅ ꯑꯩꯕꯨ ꯍꯔꯥꯎꯅ ꯂꯧꯕ ꯂꯥꯛꯄꯗꯣ ꯑꯩ ꯉꯥꯏꯖꯔꯝꯒꯦ꯫ ꯆꯠꯂꯨꯈꯤꯒꯦ꯫" ꯁꯤ ꯍꯥꯏꯗꯨꯅ ꯊꯣꯏꯕꯤ ꯆꯠꯈ꯭ꯔꯦ꯫ ꯅꯤꯡꯊꯦꯝꯁꯨ ꯊꯃꯣꯏꯗ ꯅꯣꯛꯐꯦꯠ ꯇꯧꯖꯩ꯫ ꯏꯕꯦꯌꯥꯏꯒꯤ ꯌꯨꯝꯗꯅꯤ ꯊꯧꯕꯅ, "ꯏꯆꯦ! ꯏꯃꯥꯎ!" "ꯀꯩꯗꯧꯔꯦ ꯑꯇꯣꯝꯕ? ꯃꯥꯡꯒꯣꯟꯁꯤꯗ ꯀ꯭ꯋꯥꯛꯅ ꯂꯥꯛ ꯂꯥꯛꯇꯅ ꯈꯣꯡꯕꯒꯨꯝ ꯈꯣꯡꯉꯤꯁꯤꯕꯣ?" "ꯑꯁ ꯏꯃꯥ, ꯑꯩ ꯅꯨꯡꯉꯥꯏꯕ ꯄꯥꯎ ꯑꯃ ꯇꯝꯕꯤꯒꯦ ꯇꯧꯕꯅꯦꯕ꯫" "ꯍꯣ, ꯑꯗꯨꯕꯣꯕ, ꯏꯃꯨꯡꯗ ꯀꯣꯛ ꯆꯪꯉꯛꯇꯅ ꯃꯥꯡꯒꯣꯟꯗ ꯑꯣꯟꯒꯦꯔꯥ ꯐꯃꯨꯡꯗ ꯆꯣꯡꯒꯦꯔꯥ ꯅꯪꯒꯤ ꯍꯔꯥꯎꯕꯗꯣ ꯄꯨꯟꯅ ꯁꯔꯨꯛ ꯌꯥꯃꯤꯟꯅꯕ ꯌꯥꯏꯗꯅ꯫ ꯅꯪꯅ ꯃꯥꯡꯒꯣꯟꯗ ꯂꯥꯛ ꯂꯥꯛꯇꯅ ꯀꯧꯗ꯭ꯔꯁꯨ꯫" "ꯑꯩꯈꯣꯏ ꯏꯃꯥꯏ ꯀꯔꯟꯁꯦ ꯑꯃꯨꯛ ꯍꯧꯔꯛꯑꯦꯕ꯫" ꯏꯕꯦꯌꯥꯏꯁꯨ ꯍꯟꯗꯛꯇꯤ ꯊꯣꯏꯕꯤꯅ ꯃꯅꯥꯛꯇ ꯂꯩꯕꯁꯤꯗ ꯋꯥꯈꯜ ꯌꯥꯝꯅ ꯅꯨꯡꯉꯥꯏꯖꯔꯕꯅꯤ꯫ "ꯍꯣ, ꯌꯥꯔꯦꯁꯦ, ꯍꯥꯏꯔꯣ꯫ ꯅꯪꯒꯤ ꯋꯥꯗꯣ ꯀꯔꯤ ꯋꯥꯅꯣ, ꯍꯥ?" "ꯑꯗꯨꯕꯨꯔꯣ ꯏꯃꯥ, ꯑꯩꯈꯣꯏ ꯏꯕꯥꯏꯗꯣ ꯒꯥꯔꯤꯗꯣ ꯍꯜꯂꯤ꯫ ꯃꯥꯗꯣ ꯏꯆꯦ ꯍꯦꯛ ꯆꯠꯈꯤꯕꯗꯒꯤ ꯊꯕꯛ ꯏꯪꯈꯥꯡ ꯁꯨꯗꯅ ꯀꯟꯅ ꯍꯣꯠꯅꯩ꯫ ꯑꯗꯨꯅ ꯑꯩꯅ ꯈꯟꯕꯗ ꯒꯥꯔꯤ ꯍꯜꯂꯕꯅꯤꯅ ꯏꯆꯦ ꯂꯧꯕ ꯁꯣꯏꯗꯅ ꯂꯥꯛꯑꯅꯤ, ꯏꯃꯥ꯫" ꯍꯥꯏꯅꯔꯤꯉꯩ ꯇꯥꯟꯖꯥꯗꯨꯗ ꯅꯤꯡꯊꯦꯝ ꯃꯥꯏꯊꯣꯡ ꯃꯃꯣꯟ ꯅꯣꯛꯇꯨꯅ ꯆꯪꯉꯛꯏ꯫ "ꯏꯃꯥ, ꯑꯩ ꯂꯥꯛꯆꯔꯤ꯫" ꯁꯤ ꯍꯥꯏꯗꯨꯅ ꯅꯤꯡꯊꯦꯝ ꯏꯕꯌꯥꯏꯗ ꯈꯨꯔꯨꯝꯃꯤ꯫ "ꯌꯥꯔꯦ, ꯌꯥꯔꯦ, ꯍꯧꯒꯠꯂꯣ꯫ ꯅꯪꯕꯨ ꯀꯩ ꯂꯩꯔꯒꯦ? ꯀꯥꯈꯠꯂꯣ, ꯀꯥꯈꯠꯂꯣ꯫" "ꯏꯃꯥ, ꯏꯕꯥꯏꯍꯣꯏꯗꯤ ꯂꯩꯇꯕ꯭ꯔꯣ? ꯃꯣꯏꯗꯤ?" "ꯂꯩꯈꯤꯕꯅꯦ, ꯂꯩꯈꯤꯕꯅꯦ꯫ ꯊꯕꯛ ꯍꯜꯂꯛꯈꯤꯗ ꯉꯥꯏꯔꯤꯕꯅꯤ꯫ ꯏꯃꯥ ꯀꯧꯊꯣꯔꯛꯀꯦꯀꯣ꯫" ꯏꯕꯌꯥꯏ ꯏꯃꯨꯡꯗ ꯑꯣꯟꯁꯤꯟꯗꯨꯅ, "ꯑꯆꯧꯕ! ꯌꯥꯏꯃ! ꯍꯥꯏ, ꯊꯣꯛꯂꯛꯎ ꯃꯄꯥꯟꯗ ꯑꯃꯨꯛꯇ!" ꯌꯥꯏꯃꯒ ꯇꯣꯝꯕꯒꯗꯨ ꯊꯣꯛꯂꯛꯏ꯫ ꯑꯗꯨꯕꯨ ꯅꯤꯡꯊꯦꯝ ꯐꯝꯂꯝꯕꯗꯨ ꯎꯕꯗ ꯇꯣꯝꯕꯅ, "ꯅꯤꯡꯊꯦꯝ, ꯀꯩ ꯂꯩꯔꯦ?" "ꯏꯕꯥꯏ, ꯑꯩ ꯏꯕꯥꯏ ꯒꯥꯔꯤꯗꯣ ꯍꯟꯖꯔꯦ꯫ ꯏꯕꯥꯏꯍꯣꯏꯅ ꯑꯩꯕꯨ ꯑꯆꯧꯕ ꯄꯔꯥ ꯑꯃ ꯇꯝꯕꯤꯔꯦ꯫ ꯑꯩꯅ ꯅꯨꯄꯥ ꯑꯃ ꯑꯣꯏꯔꯕꯁꯨ ꯑꯩꯒꯤ ꯅꯨꯄꯤꯕꯨ ꯅꯣꯡꯃ ꯐꯥꯎꯕ ꯍꯔꯥꯎꯅ ꯂꯩꯕ ꯉꯝꯍꯟꯈꯤꯗ꯭ꯔꯦ꯫ ꯖ꯭ꯋꯥꯔ ꯁꯥꯟꯅꯗꯨꯅ, ꯌꯨ ꯊꯛꯇꯨꯅ ꯑꯔꯦꯝꯕꯗ ꯁꯦꯜ ꯀꯌꯥ ꯑꯃꯁꯨ ꯑꯩꯅ ꯃꯥꯡꯍꯟꯈꯤ꯫ ꯑꯗꯨꯕꯨ ꯏꯕꯥꯏ, ꯑꯩ ꯍꯧꯖꯤꯛꯇꯤ ꯒ꯭ꯌꯥꯟ ꯌꯥꯝ ꯇꯥꯖꯔꯦ꯫" ꯁꯤ ꯍꯥꯏꯗꯨꯅ ꯅꯤꯡꯊꯦꯝ ꯈꯨꯠꯁꯥ ꯇꯔꯥꯗꯨ ꯂꯣꯟꯗꯨꯅ ꯍꯥꯏꯖꯔꯛꯏ꯫ "ꯌꯥꯔꯒꯗꯤ ꯊꯣꯏꯕꯤꯗꯣ ꯑꯩ ꯄꯨꯖꯈ꯭ꯔꯒꯦ꯫ ꯃꯥ ꯌꯥꯎꯗꯅ ꯂꯩꯕꯁꯦ ꯑꯩ ꯌꯥꯝ ꯋꯥꯏꯌꯦ ꯏꯕꯥꯏ꯫" "ꯊꯤꯗ, ꯑꯉꯥꯎꯕꯁꯤꯗꯤ꯫ ꯏꯕꯥꯏꯅ ꯅꯪꯕꯨ ꯋꯥꯈꯜ ꯇꯥꯍꯟꯒꯦ ꯍꯥꯏꯗꯨꯅ ꯊꯑꯣꯏꯅ ꯇꯧꯕꯅꯤꯅꯦ ꯑꯉꯥꯎꯕ꯫ ꯄꯨꯈ꯭ꯔꯣ, ꯄꯨꯈ꯭ꯔꯣ꯫ ꯏꯆꯟꯁꯨ ꯆꯠꯅꯤꯡꯉꯕꯅꯦ ꯅꯪꯒꯤ ꯅꯥꯛꯇ꯫ ꯑꯩꯈꯣꯏꯅ ꯊꯤꯡꯕꯒꯤ ꯆꯠꯄ ꯐꯪꯖꯗ꯭ꯔꯕꯅꯦ꯫ ꯏꯆꯟ, ꯏꯆꯟ ꯊꯣꯏꯕꯤ, ꯇꯥꯕ꯭ꯔꯥꯅꯦ? ꯊꯣꯛꯂꯛꯎꯅꯦ ꯅꯪꯕꯣ꯫" ꯊꯣꯏꯕꯤꯁꯨ ꯊꯣꯡꯖꯤꯟ ꯃꯄꯥꯟꯗ ꯂꯨꯝꯗꯨꯅ ꯇꯥꯔꯝꯕꯅꯤ꯫ ꯃꯄꯥꯟꯗ ꯇꯞꯅ ꯊꯣꯛꯂꯛꯏ꯫ "ꯀꯩ ꯍꯥꯏꯒꯦ ꯇꯥꯆꯧ?" "ꯅꯪꯅꯦ, ꯅꯤꯡꯊꯦꯝꯒ ꯄꯨꯟꯅ ꯆꯠꯈ꯭ꯔꯣ꯫ ꯅꯪ ꯊꯥꯛꯅꯕ ꯆꯦꯡ ꯆꯥꯛ ꯂꯩꯇ꯭ꯔꯦ꯫ ꯅꯅꯝꯃꯅꯁꯨ ꯏꯁꯧ ꯂꯥꯡꯕꯅ ꯌꯥꯗ꯭ꯔꯕꯅꯤ, ꯅꯪ ꯁꯨꯝ ꯀꯨꯏꯅ ꯂꯩꯍꯜꯂꯦ ꯍꯥꯏꯗꯅ꯫" "ꯍꯦꯔꯥ ꯑꯆꯧꯕ, ꯅꯆꯜꯅ ꯆꯥꯗꯅ ꯀꯌꯥꯝ ꯆꯥꯅꯤ? ꯃꯥꯅ ꯆꯥꯅꯕ ꯆꯦꯡꯗꯤ ꯑꯩꯅ ꯂꯩꯔꯤꯈꯩ ꯂꯣꯏꯕ ꯅꯥꯏꯔꯔꯣꯏ꯫" ꯂꯩꯅꯥꯁꯨ ꯇꯣꯝꯕꯅ ꯍꯥꯏꯕ ꯋꯥꯗꯨ ꯇꯥꯔꯗꯨꯅ ꯄꯔꯞ ꯄꯔꯞ ꯊꯣꯛꯂꯛꯑꯒ, "ꯑꯣꯏꯗꯕꯗꯣ ꯈꯤꯠ ꯉꯥꯡꯕꯤꯔꯅꯨ ꯇꯥꯗ꯫ ꯇꯥꯗꯅ ꯐꯅ ꯌꯥꯝ ꯅꯨꯡꯁꯤꯅꯗꯅꯕ ꯁꯤꯜꯂꯁꯨꯅꯦ, ꯑꯩꯈꯣꯏ ꯊꯣꯏꯕꯤꯒ ꯑꯩꯒꯗꯤ ꯑꯗꯨꯝ ꯅꯨꯡꯁꯤꯅꯔꯅꯤ꯫" "ꯇꯥꯆꯧ, ꯂꯩꯍꯟꯅꯤꯡꯗꯕ ꯁꯥꯔꯅꯨꯀꯣ꯫ ꯑꯩ ꯂꯩꯇ꯭ꯔꯒ ꯑꯃꯨꯛ ꯂꯣꯟꯅ ꯀꯞꯇꯣꯏꯗꯣ ꯈꯪꯉꯤꯀꯣ꯫" ꯊꯧꯕꯅ, "ꯏꯕꯥꯏ, ꯉꯁꯤꯗꯤ ꯀꯩꯝ ꯂꯧꯔꯔꯣꯏꯗ꯭ꯔꯣ? ꯌꯨꯝꯁꯤ ꯑꯣꯏꯅ ꯊꯥꯡꯒꯦꯁꯨ ꯊꯥꯡꯈ꯭ꯔꯣ ꯏꯕꯥꯏ꯫" ꯑꯁꯨꯝꯅ ꯃꯌꯥꯝꯗꯣ ꯍꯧꯅ ꯅꯣꯛꯃꯤꯟꯅꯩ꯫ ꯅꯤꯡꯊꯦꯝꯁꯨ ꯊꯣꯏꯕꯤꯕꯨ ꯄꯨꯗꯨꯅ ꯆꯠꯈ꯭ꯔꯦ꯫ ꯏꯕꯦꯌꯥꯏꯗꯨ ꯁꯨꯠ ꯁꯨꯠ ꯇꯧꯗꯨꯅ ꯀꯞꯄꯤ꯫ ꯃꯇꯧꯗꯨ ꯎꯕꯗ ꯀꯥꯔꯟꯗ ꯇꯥꯖꯔꯒ ꯂꯩꯕ ꯊꯧꯕꯅ ꯀꯥꯔꯟ ꯇꯥꯔꯒ ꯍꯥꯏꯔꯛꯏ꯫ ꯏꯃꯥ, ꯅꯆꯥꯅꯨꯄꯤꯁꯤ ꯌꯨꯝꯗ ꯁꯨꯝ ꯂꯩꯌꯨ ꯌꯥꯔꯣꯏꯌꯦ꯫ ꯏꯃꯥꯅ ꯂꯩꯍꯟꯅꯤꯡꯂꯤꯗꯣ ꯈꯪꯉꯦ ꯊꯃꯣꯏꯗꯗꯤ꯫ ꯑꯩꯈꯣꯏꯒꯤ ꯃꯥꯡꯗ ꯀꯞꯁꯤꯟꯅꯔꯛꯀꯅꯨꯀꯣ, ꯌꯦꯡꯅꯤꯡꯕ ꯐꯥꯎꯗꯦꯕ꯫" ꯏꯕꯦꯌꯥꯏ ꯀꯞꯄꯗꯨ ꯇꯣꯛꯑꯒ ꯃꯅꯥꯛꯇ ꯂꯩꯔꯝꯕ ꯀꯧꯇꯥ ꯑꯃ ꯄꯥꯏꯔ ꯊꯣꯝꯃꯛꯏ꯫ "ꯍꯩ, ꯃꯍꯥ ꯁꯤꯒꯩꯖꯟꯁꯤꯗꯤ! ꯍꯩ, ꯆꯠꯂꯨ ꯅꯪ! ꯑꯩꯕꯨ ꯀꯞꯁꯟꯅꯩ ꯀꯥꯏꯗꯅ!" ꯊꯧꯕꯁꯨ ꯆꯦꯟꯈ꯭ꯔꯦ꯫ ꯃꯇꯧꯗꯨꯗ ꯑꯃꯨꯛꯁꯨ ꯄꯨꯟꯅ ꯅꯣꯛꯃꯤꯟꯅꯩ꯫ ꯑꯁꯨꯝꯅ ꯅꯤꯡꯊꯦꯝꯁꯨ ꯍꯥꯟꯅꯗꯧꯅ ꯇꯧꯈꯤꯗ꯭ꯔꯦ꯫ ꯃꯥꯒꯤ ꯒꯥꯔꯤꯗꯨꯁꯨ ꯍꯜꯂꯒ ꯁꯦꯜ ꯇꯥꯟꯗꯨꯅ ꯅꯨꯡꯉꯥꯏ ꯌꯥꯏꯐꯅ ꯄꯥꯟꯈꯤꯔꯝꯃꯤ꯫